ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯃꯤꯁꯛ ꯑꯃꯈꯛꯅ ꯋꯥꯔꯤ ꯑꯃ ꯊꯥꯕꯤꯔꯛꯑꯦ, ꯑꯩ ꯃꯌꯥꯝꯗ ꯈꯤꯇꯪ ꯁꯤꯌꯔ ꯇꯧꯖꯔꯛꯀꯦ꯫ ꯍꯧꯖꯤꯛꯀꯤ ꯅꯨꯄꯥꯁꯦ, ꯃꯥꯁꯦ ꯃꯥꯕꯨ ꯄꯣꯛꯄꯤꯕ ꯕꯕꯥ ꯏꯃꯥꯁꯦ ꯂꯩꯈꯤꯗ꯭ꯔꯦ꯫ ꯃꯥꯕꯨ ꯄꯣꯛꯄ ꯕꯕꯥꯁꯦ ꯅꯨꯄꯤ ꯑꯅꯤ ꯂꯣꯜꯂꯤ꯫ ꯃꯥꯅ ꯑꯇꯣꯝꯕꯤꯒꯤ ꯃꯆꯥꯅꯦ꯫ ꯃꯃꯥ ꯑꯍꯟꯁꯤꯒꯤ ꯃꯆꯥꯗꯤ ꯃꯣꯏꯗꯤ ꯂꯣꯏꯅ ꯆꯥꯎꯔꯦꯀꯣ꯫ ꯃꯥꯒ ꯆꯍꯤ ꯌꯥꯝꯅ ꯈꯦꯠꯅꯩ, ꯆꯍꯤ 15, 20ꯒꯤ ꯃꯊꯛꯇ ꯍꯦꯟꯅ ꯈꯦꯠꯅꯩ꯫ ꯃꯄꯥꯅ ꯌꯥꯝꯅ ꯑꯍꯜ ꯑꯣꯏꯔꯀꯥꯟꯗ ꯃꯃꯥꯁꯦ ꯑꯩꯈꯣꯏꯒꯤ ꯂꯧꯔꯒꯀꯣ, ꯆꯦꯟꯕꯣꯏ ꯀꯩꯅꯥ ꯀꯠꯄꯣꯏ ꯇꯧꯔꯒ ꯑꯗꯨꯃꯥꯏꯅ ꯂꯩꯃꯤꯟꯅꯔꯕ ꯃꯇꯨꯡꯗ ꯃꯥꯁꯦ ꯄꯣꯛꯈꯤꯕꯅꯤ꯫ ꯁꯤꯗꯒꯤ ꯑꯃꯨꯛ ꯃꯔꯥꯏꯕꯛ ꯑꯃꯨꯛꯀ ꯍꯦꯟꯅ ꯊꯤꯔꯦ꯫ ꯃꯔꯥꯏꯕꯛ ꯊꯤꯔꯤꯁꯤꯅ ꯀꯃꯥꯏꯅ ꯇꯧꯒꯦꯗꯀꯣ, ꯃꯄꯥꯗꯨꯗꯤ ꯑꯍꯜ ꯑꯣꯏꯔꯕꯅꯤꯅ ꯑꯗꯨꯝ ꯂꯩꯈꯤꯗ꯭ꯔꯦꯀꯣ꯫ ꯑꯗꯩ ꯁꯤꯗꯒꯤ ꯃꯃꯥ ꯑꯍꯜꯀꯣ, ꯄꯣꯛꯃꯤꯟꯅꯗꯕ ꯃꯃꯥ ꯑꯍꯜꯗꯨꯁꯨ ꯂꯩꯈꯤꯗ꯭ꯔꯦ꯫ ꯑꯗꯒꯤ ꯃꯥꯕꯨ ꯍꯦꯛ ꯄꯣꯛꯄꯤꯕ ꯑꯇꯣꯝꯕꯤ ꯑꯣꯏꯅ ꯂꯩꯔꯤꯁꯦ, ꯃꯥꯁꯨ ꯑꯅꯥꯕ ꯑꯃꯒ ꯂꯣꯏꯅꯅ ꯇꯥꯏꯕꯪꯄꯥꯜꯁꯦ ꯊꯥꯗꯣꯛꯈ꯭ꯔꯦꯕꯀꯣ꯫ ꯁꯤꯒꯤ ꯃꯇꯝꯁꯤꯗ ꯍꯧꯖꯤꯛꯀꯤ ꯅꯨꯄꯥꯁꯦ ꯃꯥꯕꯨ ꯅꯤꯡꯊꯤꯖꯅ ꯅꯥꯌꯣꯛ ꯅꯥꯀꯣꯟꯕꯤꯕ ꯍꯥꯏꯔꯒꯗꯤ ꯃꯅꯦ ꯑꯃ ꯂꯩ꯫ ꯃꯅꯦꯁꯦ ꯃꯌꯨꯝ ꯄꯥꯟꯗꯦꯀꯣ꯫ ꯃꯌꯥꯝꯁꯤꯒꯤ ꯑꯋꯥ ꯑꯅꯥꯁꯦ ꯄꯨꯔꯤꯉꯩꯗ ꯑꯗꯨꯝ ꯃꯌꯨꯝ ꯄꯥꯜꯍꯧꯗꯕ ꯖꯥꯠꯅꯤ꯫ ꯃꯅꯦꯁꯦ ꯃꯁꯛꯁꯨ ꯈꯔ ꯊꯤ, ꯃꯌꯥꯝꯅ ꯊꯤꯅꯔꯤꯕ ꯆꯥꯡꯗꯒꯤ ꯈꯔ ꯍꯦꯟꯅ ꯊꯤ꯫ ꯃꯤꯅ ꯍꯦꯛ ꯌꯦꯡꯕꯗ ꯃꯁꯛꯁꯤꯒ ꯇꯧꯔꯤ ꯌꯦꯡꯉꯨ, ꯃꯥ ꯍꯦꯛ ꯂꯥꯛꯑꯗꯤ ꯀꯥꯏꯅ ꯍꯦꯛ ꯃꯌꯥꯝꯒꯤ ꯃꯤꯆꯩꯕꯝ ꯑꯣꯏꯌꯦꯕ ꯍꯧꯖꯤꯛꯀꯤ ꯃꯅꯦꯁꯦ꯫ ꯃꯌꯥꯝꯕꯁꯤꯡꯀꯣ, ꯅꯨꯄꯥꯁꯤꯡꯁꯨ ꯑꯗꯨꯝ ꯌꯥꯝꯃꯤ ꯃꯣꯏ ꯃꯆꯤꯟ ꯃꯅꯥꯎꯁꯤꯡꯁꯦ꯫ ꯃꯌꯥꯝꯕꯁꯤꯡ, ꯃꯆꯦꯁꯤꯡ, ꯑꯍꯟꯒꯤ ꯃꯆꯥꯁꯤꯡꯗꯤ ꯃꯣꯏꯗꯤ ꯌꯨꯝ ꯀꯩ ꯄꯥꯟꯗꯅ ꯈꯣꯠꯇꯅ ꯃꯇꯝ ꯃꯇꯝꯗꯨꯒꯤ ꯑꯗꯨꯝ ꯂꯩꯅꯈ꯭ꯔꯦ, ꯉꯝꯅ ꯉꯝꯅꯕ ꯍꯣꯠꯅꯈ꯭ꯔꯦ꯫ ꯑꯗꯣ ꯃꯥꯅ ꯌꯥꯝ ꯑꯉꯥꯡ ꯑꯣꯏꯔꯤꯉꯩ, ꯑꯗꯨꯝ ꯄꯤꯛꯏꯉꯩ ꯃꯇꯝꯗ ꯃꯃꯥꯁꯦ ꯂꯩꯈꯤꯗꯕꯅꯤꯅꯀꯣ, ꯃꯥꯁꯦ ꯇꯧꯐꯝ ꯂꯥꯛꯐꯝ ꯑꯃ ꯏꯈꯪ ꯈꯪꯗꯦ꯫ ꯃꯉꯣꯟꯗ ꯇꯥꯛꯄꯤ ꯇꯝꯕꯤꯅꯕ ꯀꯌꯥ ꯂꯩꯇꯦ꯫ ꯃꯅꯦꯒ ꯃꯥꯒ ꯈꯛ ꯇꯣꯉꯥꯟ ꯆꯥꯕ ꯑꯣꯏꯔꯗꯤ ꯑꯃꯨꯛ ꯈꯔ ꯐꯒꯗꯕꯀꯣ꯫ ꯃꯧꯁꯤꯡꯁꯨ ꯌꯥꯝꯕꯅꯤꯅ ꯑꯃꯒ ꯑꯃꯨꯛ ꯄꯨꯟ, ꯑꯃꯒ ꯑꯃꯨꯛ ꯄꯨꯟ ꯇꯧꯕꯗ ꯃꯥꯁꯦ ꯃꯌꯥꯝꯒꯤ ꯄꯥꯈꯣꯜꯂꯣꯏ ꯑꯗꯨꯝ ꯑꯣꯏꯕ꯫ ꯃꯇꯩꯃꯁꯤꯡꯒꯤ, ꯃꯌꯥꯝꯕꯁꯤꯡꯒꯤ ꯄꯥꯈꯣꯜ ꯁꯤꯖꯤꯟꯅꯐꯝ ꯑꯣꯏꯕ꯫ ꯑꯗꯨꯒ ꯃꯌꯥꯝꯕꯁꯤꯡꯅ ꯊꯕꯛ ꯆꯠꯇꯣꯏꯅꯦꯕꯀꯣ꯫ ꯊꯕꯛ ꯆꯠꯄꯁꯤꯗ ꯄꯨꯕꯤꯗꯣꯏꯅꯤ ꯃꯥꯁꯦ, ꯃꯥꯁꯨ ꯌꯥꯎꯗꯣꯏꯅꯤ꯫ ꯊꯕꯛꯁꯤꯅ ꯃꯔꯨ ꯃꯌꯥꯡ ꯇꯦꯛꯄ ꯃꯈꯩ ꯂꯣꯏ ꯍꯦꯛ ꯁꯨꯔꯒ ꯁꯦꯜꯁꯤꯅꯀꯣ, ꯃꯇꯩꯃꯁꯤꯡꯁꯤꯅ ꯑꯗꯨꯝ ꯈꯨꯔꯖꯨ ꯃꯥꯖꯨ ꯇꯧꯕꯤꯕ꯫ ꯏꯟꯊꯤ ꯅꯨꯡꯉꯥꯏꯅ ꯃꯉꯣꯟꯗ ꯁꯤꯟꯅꯕꯤꯗꯕ, ꯄꯤꯕꯤꯗꯕ꯫ ꯂꯩꯀꯥꯏ ꯃꯤꯅ, ꯑꯗꯒꯤ ꯍꯤꯡꯒꯣꯜꯅꯨꯡꯅ ꯑꯗꯨꯝ ꯈꯪꯉꯤꯀꯣ꯫ ꯑꯗꯨꯕꯨ ꯈꯪꯉꯦ ꯍꯥꯏꯔꯒ ꯃꯤꯒꯤ ꯏꯃꯨꯡ ꯑꯃꯗ ꯈꯨꯠ ꯊꯤꯡꯖꯤꯜꯂꯨꯕ ꯌꯥꯕ ꯅꯠꯇꯦ꯫ ꯃꯥꯕꯨ ꯌꯣꯛꯄꯤꯒꯦ, ꯊꯥꯛꯄꯤꯒꯦ ꯍꯥꯏꯕꯃꯛ ꯅꯠꯇꯕꯅꯤꯅꯀꯣ, ꯅꯨꯡꯉꯥꯏꯇꯦ꯫ ꯍꯦꯟꯖꯥꯡ ꯆꯔꯥ ꯑꯃ, ꯑꯗꯒꯤ ꯁꯦꯟ ꯅꯨꯡ ꯅꯣꯡ ꯐꯥꯗꯣꯛ ꯃꯇꯦꯡ ꯄꯥꯡꯕ ꯅꯠꯇꯅ ꯃꯉꯣꯟꯗ ꯀꯌꯥ ꯃꯇꯦꯡ ꯇꯧꯕꯁꯤ ꯉꯝꯗꯦ꯫ ꯃꯥꯁꯨ ꯋꯥꯅ ꯋꯥꯅ ꯂꯦꯜꯂꯛꯏ, ꯃꯅꯤꯡ ꯊꯨꯡꯕ ꯉꯝꯖꯔꯛꯇꯦ꯫ ꯏꯟꯈꯠꯂꯛꯄ ꯃꯇꯝꯗ ꯁꯦꯠꯅꯤꯡꯕ ꯀꯌꯥ ꯑꯃ, ꯆꯥꯅꯤꯡꯕ ꯀꯌꯥ ꯑꯃ ꯃꯅꯤꯡ ꯊꯨꯡꯗꯦ꯫ ꯃꯥ ꯃꯌꯨꯝꯗ ꯄꯥꯛꯅ ꯂꯩꯇꯦꯕ, ꯃꯥꯁꯦ ꯂꯥꯡꯐꯩꯗ ꯑꯌꯥꯝꯕ ꯂꯩ꯫ ꯃꯥꯅ ꯐꯪꯖꯔꯛꯄ ꯁꯦꯜ ꯈꯔꯗꯨꯅ ꯃꯅꯦꯗ ꯁꯤꯟꯅꯕ꯫ ꯃꯅꯦꯁꯤꯅ ꯑꯃꯨꯛ ꯀꯃꯥꯏꯅ ꯇꯧꯒꯦꯗ, ꯉꯁꯥꯏꯒꯤ ꯑꯩꯈꯣꯏ ꯏꯃꯨꯡꯗꯨꯗꯤ ꯃꯤꯗꯣ ꯌꯥꯝ ꯌꯥꯝꯕꯅꯤꯅ ꯂꯩꯇꯕ, ꯃꯌꯥ ꯅꯨꯄꯥꯒꯤ ꯑꯃꯒꯤ ꯑꯃꯨꯛ ꯍꯣꯔꯛꯀꯅꯤ, ꯑꯃꯒꯤ ꯑꯃꯨꯛ ꯍꯣꯔꯛꯀꯅꯤ꯫ ꯁꯤ ꯃꯌꯥꯝꯁꯦ ꯌꯥꯅ ꯌꯥꯅꯕ ꯃꯦꯟꯕꯗ ꯃꯅꯦ ꯑꯣꯏꯕꯤꯁꯦ ꯄꯩꯁꯥꯁꯦ ꯁꯨꯛꯀꯣꯟ ꯀꯣꯟꯅꯗꯕ, ꯑꯣꯏꯗꯕ ꯉꯥꯡꯕꯤ, ꯃꯆꯤꯟ ꯊꯤꯕꯤ ꯍꯥꯏꯕꯗꯣ ꯑꯣꯏꯔꯦꯕꯀꯣ ꯃꯅꯦꯁꯦ꯫ ꯃꯇꯩꯃ ꯑꯃꯒꯤꯗ ꯅꯣꯡꯃ ꯆꯥꯛ ꯆꯥꯅꯤ, ꯅꯣꯡꯃꯗꯤ ꯍꯔꯥꯎ ꯍꯔꯥꯎ ꯄꯤꯖꯔꯝꯅꯤ, ꯅꯤꯅꯤ ꯍꯨꯝꯅꯤ ꯁꯨꯔꯛꯄ ꯃꯇꯝꯗ ꯉꯥꯡꯕꯅꯤ ꯈꯪꯗꯦ, ꯆꯩꯕꯅꯤ ꯈꯪꯗꯦ꯫ ꯑꯗ ꯁꯨꯃꯥꯏꯅ ꯇꯧꯕꯁꯤꯗ ꯃꯥꯁꯦ ꯑꯌꯥꯝꯕ ꯃꯇꯝꯗ ꯂꯥꯡꯐꯩꯗ ꯂꯩꯔꯒ ꯃꯌꯥꯝ ꯍꯥꯎꯕ ꯍꯥꯎꯇꯕ ꯈꯔ ꯆꯥꯔ ꯈꯔ ꯊꯛ ꯑꯗꯨꯝ ꯂꯩꯖꯩ꯫ ꯍꯤꯗꯥꯛ ꯅꯨꯡꯗꯥꯛꯀ ꯑꯗꯨꯝ ꯊꯛꯄꯁꯦ ꯃꯥꯁꯦ ꯍꯩꯔꯦꯀꯣ, ꯌꯨ ꯅꯨꯡ ꯊꯛꯄꯁꯦ ꯈꯔ ꯈꯔ ꯍꯩꯔꯦ꯫ ꯂꯥꯡꯐꯩꯗ ꯂꯩꯔꯕꯅꯤꯅ ꯑꯍꯜ ꯂꯃꯟꯁꯤꯡꯅ ꯍꯦꯛ ꯊꯛꯄꯗ ꯃꯥꯁꯨ ꯈꯔ ꯈꯔ ꯌꯥꯎꯋꯦ꯫ ꯃꯥꯁꯦ ꯃꯇꯝ ꯈꯔ ꯌꯨꯝꯗ ꯂꯩꯔꯦꯀꯣ꯫ ꯂꯩꯔꯤꯁꯤꯅ ꯀꯃꯥꯏꯅ ꯇꯧꯒꯦꯗ, ꯍꯧꯖꯤꯛꯀꯤ ꯅꯨꯄꯥꯁꯤꯒ ꯌꯥꯝꯅ ꯅꯨꯡꯁꯤꯅꯖꯕꯤ ꯅꯨꯄꯤ ꯑꯃ ꯂꯩ꯫ ꯅꯨꯄꯤꯁꯤꯒ ꯃꯥꯒ ꯑꯗꯨꯝ ꯄꯤꯁꯛ ꯄꯤꯛꯏꯉꯩ ꯍꯥꯏꯇꯥꯔꯦꯅꯦ, ꯆꯍꯤꯁꯦ 4-5ꯃꯨꯛꯀꯤ ꯆꯥꯡꯁꯦ ꯅꯨꯡꯁꯤꯅꯖꯔꯦ꯫ ꯅꯨꯡꯁꯤꯅꯖꯔ ꯀꯃꯥꯏꯅ ꯇꯧꯒꯦꯗ, ꯁꯨꯝ ꯈꯪꯅꯔ ꯈꯪꯅꯔꯒ ꯅꯨꯄꯤꯁꯤꯅ ꯃꯥꯅ ꯊꯕꯛ ꯁꯨꯔꯨꯕꯒꯤ ꯁꯦꯜꯗꯨꯅ ꯍꯦꯛ ꯅꯨꯄꯤꯗꯨꯗ ꯀꯩꯅꯣꯝꯃ ꯆꯥꯎ ꯈꯣꯠꯂꯨ ꯀꯥꯏꯅ ꯄꯤꯖꯕ, ꯑꯗꯒꯤ ꯄꯤꯊꯛꯄ, ꯅꯉꯣꯟꯗ ꯊꯝꯖꯤꯜꯂꯨ ꯀꯥꯏꯅꯒ ꯍꯦꯛ ꯊꯝꯖꯤꯟꯖꯩ꯫ ꯑꯗꯩ ꯅꯨꯄꯤꯁꯤꯅꯁꯨ ꯃꯥꯁꯨ ꯉꯁꯥꯏꯒꯤ ꯃꯇꯩꯃꯁꯤꯡꯅ ꯅꯤꯡꯊꯤ ꯅꯨꯡꯉꯥꯏꯅ ꯇꯧꯕꯤꯗꯦꯅ ꯈꯪꯕꯗꯒꯤꯀꯣ, ꯃꯥꯅ ꯄꯤꯖꯅꯤꯡꯕ, ꯑꯗꯒꯤ ꯁꯦꯜ ꯅꯨꯡ ꯂꯩꯔꯒꯁꯨ ꯃꯇꯦꯡꯁꯦ ꯄꯥꯡꯊꯣꯛ ꯄꯥꯡꯁꯤꯟ ꯇꯧꯔꯒ ꯌꯥꯝꯅ ꯐꯖꯅ ꯅꯤꯡꯊꯤꯖꯅ ꯅꯨꯡꯁꯤꯅꯔꯝꯕꯅꯦ꯫ ꯑꯗ ꯁꯨꯝ ꯃꯇꯝꯒꯤ ꯃꯇꯨꯡ ꯏꯟꯅ ꯅꯨꯄꯤꯁꯤꯡꯒꯤ ꯏꯃꯨꯡꯁꯤꯡꯁꯤꯅꯁꯨ ꯀꯌꯥ ꯄꯥꯝꯗꯕ ꯍꯧꯖꯤꯛꯀꯤ ꯅꯨꯄꯥꯁꯦ, ꯃꯉꯣꯟꯗ ꯂꯩꯔꯒꯗꯤ ꯌꯥꯝꯅ ꯋꯥꯅꯤꯅ꯫ ꯑꯗꯩ ꯃꯥꯅ ꯀꯣꯏꯅꯖꯔꯤꯕ, ꯅꯨꯡꯁꯤꯅꯖꯔꯤꯕꯤ ꯅꯨꯄꯤꯗꯨꯁꯨ ꯌꯥꯝꯅ ꯀꯥ ꯍꯦꯟꯅ ꯅꯨꯡꯉꯥꯏꯕ ꯏꯃꯨꯡꯃꯛ ꯑꯣꯏꯕꯁꯨ ꯅꯠꯇꯦ꯫ ꯍꯥꯏꯗꯤ ꯀꯔꯤꯒꯨꯝꯕ ꯂꯨꯍꯣꯡ ꯈꯣꯡꯗꯣꯡꯉꯒ ꯂꯩꯔꯒꯁꯨ ꯌꯥꯝꯅ ꯃꯇꯦꯡ ꯄꯥꯡꯉꯛꯄ, ꯑꯋꯨꯟꯄꯣꯠ ꯌꯥꯝꯅ ꯎꯠꯂꯛꯄ ꯉꯝꯒꯗꯕꯤ ꯅꯨꯄꯤꯁꯨ ꯅꯠꯇꯦ꯫ ꯑꯗꯨꯅ ꯑꯍꯜ ꯂꯃꯟꯁꯤꯡꯁꯤꯅ ꯍꯥꯏꯕꯗ ꯅꯨꯄꯤꯁꯦ ꯂꯧꯈ꯭ꯔꯦꯀꯣ꯫ ꯍꯥꯏꯗꯤ ꯅꯪ ꯃꯉꯣꯟꯗ ꯂꯩꯔꯗꯤ ꯍꯥꯟꯅ ꯋꯥꯔꯤꯁꯤꯗꯒꯤ ꯑꯃꯨꯛꯀ ꯍꯦꯟꯅ ꯋꯥꯔꯅꯤ, ꯌꯦꯡꯉꯨ ꯅꯪ ꯀꯩꯗꯧꯔꯒꯅꯣ ꯆꯥꯗꯣꯏꯁꯦ ꯈꯣꯠꯇꯣꯏꯁꯦꯅ ꯃꯌꯥꯝ ꯆꯪꯗꯅ ꯑꯍꯜ ꯂꯃꯟꯁꯤꯡꯁꯤꯅ ꯉꯥꯡꯈꯤꯕꯗꯩ ꯅꯨꯄꯤꯁꯦ ꯃꯕꯨꯛꯅꯤꯡ ꯑꯣꯟꯈꯤꯕ ꯃꯥꯜꯂꯦ꯫ ꯑꯗꯨꯃꯛꯅ ꯃꯥꯅ ꯅꯨꯄꯥꯁꯦ ꯁꯨꯡꯅꯨꯡ ꯅꯨꯡꯁꯤꯗ꯭ꯔꯕ꯭ꯔꯗꯤ ꯅꯠꯇꯦ꯫ ꯅꯨꯡꯁꯤ ꯅꯨꯡꯁꯤꯅ ꯇꯨꯡꯒꯤ ꯄꯨꯟꯁꯤꯁꯦ ꯌꯥꯝ ꯁꯥꯡꯉꯤ, ꯍꯤꯡꯕ ꯃꯇꯝꯗ ꯁꯦꯜ ꯌꯥꯎꯗꯅ ꯍꯤꯡꯕ ꯌꯥꯗꯦ ꯈꯣꯠꯇꯦꯅ ꯍꯥꯏꯕꯗꯤ ꯃꯣꯏ ꯑꯅꯤꯁꯦ ꯀꯥꯏꯅꯈ꯭ꯔꯦꯀꯣ꯫ ꯅꯨꯄꯤꯁꯦ ꯑꯇꯣꯞꯄ ꯑꯃꯗ ꯑꯍꯜ ꯂꯃꯟꯁꯤꯡꯅ ꯈꯪꯅꯔꯒ ꯑꯗꯩ ꯀꯣꯏꯅꯍꯜꯂꯒ ꯍꯥꯏꯇꯥꯔꯦꯅꯦ꯫ ꯑꯗꯒꯤ ꯊꯥꯗꯣꯛꯑꯒ ꯂꯨꯍꯣꯡꯈ꯭ꯔꯦ꯫ ꯂꯨꯍꯣꯡꯈꯤꯕꯗꯒꯤ ꯃꯥꯁꯦ ꯂꯩꯐꯝ ꯆꯥꯐꯝ ꯈꯪꯗꯕꯤ, ꯊꯕꯛ ꯁꯨꯔꯦ ꯁꯨꯐꯝ ꯈꯪꯗꯕꯤ, ꯑꯗꯨꯝ ꯌꯨꯝꯁꯤꯗ ꯃꯥꯁꯦ ꯊꯋꯥꯏ ꯅꯨꯡꯉꯥꯏꯇꯗꯅ ꯂꯩꯔꯦꯕꯀꯣ꯫ ꯑꯗ ꯂꯥꯡꯐꯩ ꯅꯨꯡꯐꯩꯒ ꯆꯠꯍꯜꯂꯗꯤ ꯐꯠꯇꯅꯨꯡꯗ ꯊꯣꯛꯂꯛꯄꯁꯨ ꯌꯥꯏꯗ, ꯌꯨꯝꯗ ꯃꯇꯝ ꯈꯔ ꯂꯩꯍꯜꯂꯣꯅ ꯃꯥꯁꯦ ꯂꯩꯍꯟꯕꯅꯤ꯫ ꯇꯧꯐꯝ ꯂꯥꯛꯐꯝ ꯑꯃ ꯏꯈꯪ ꯈꯪꯗ꯭ꯔꯤꯉꯩ ꯑꯗꯨꯝ ꯃꯥꯁꯦ ꯑꯐꯪ ꯑꯐꯪꯕ ꯊꯕꯛ ꯁꯨꯔꯦ꯫ ꯃꯅꯦꯒ ꯃꯣꯏꯕꯥꯅꯤꯁꯦ ꯇꯥꯟꯅ ꯇꯥꯟꯅꯗꯅ, ꯀꯩꯅꯣ, ꯋꯥ ꯉꯥꯡꯁꯦ ꯁꯣꯏꯔꯤꯁꯤꯗꯤ꯫ ꯇꯥꯟꯅ ꯇꯥꯟꯅꯗꯅ ꯂꯧ ꯁꯨꯕ ꯃꯇꯝꯗ ꯍꯦꯛ ꯁꯨ, ꯃꯇꯝ ꯃꯇꯝꯒꯤ ꯊꯕꯛꯁꯦ ꯈꯔ ꯈꯔ ꯁꯨꯏꯀꯣ꯫ ꯑꯗ ꯃꯥꯅꯅꯦ ꯌꯥꯝ ꯁꯥꯎꯅꯤꯡꯕ ꯀꯣ, ꯃꯥꯒꯤ ꯃꯅꯦꯁꯦ, ꯃꯥꯁꯦ ꯄꯩꯁꯥꯁꯦ ꯌꯥꯝ ꯄꯨꯊꯩꯌꯦꯕ ꯃꯅꯦꯁꯦ꯫ ꯍꯥꯏꯔꯤꯕ ꯃꯅꯦꯁꯤꯅ ꯑꯃꯨꯛ ꯀꯃꯥꯏꯅ ꯇꯧꯕ ꯑꯣꯏꯒꯦꯗꯣ, ꯃꯥꯁꯦ ꯂꯩꯀꯥꯏꯁꯤꯗ ꯃꯤꯅ ꯅꯨꯡꯁꯤꯗꯕ, ꯑꯣꯏꯗꯕ ꯉꯥꯡꯕ, ꯃꯆꯤꯟ ꯊꯤꯕ, ꯑꯗꯩ ꯃꯤꯅ ꯀꯩꯅꯣꯝ ꯆꯥꯔꯦ, ꯃꯤꯒꯤ ꯍꯤꯡꯒꯣꯜꯗ ꯌꯥꯝ ꯐꯖꯕ ꯄꯣꯠ ꯑꯃ ꯄꯥꯜꯂꯦꯅ ꯈꯜꯂꯣ, ꯃꯥꯏꯔꯦꯟꯁꯦ ꯌꯥꯝ ꯐꯖꯔꯦ ꯈꯜꯂꯣꯕ, ꯑꯦꯛꯖꯥꯝꯄꯜ, "ꯑꯁ, ꯅꯣꯏ ꯃꯥꯏꯔꯦꯟꯁꯤꯗꯤ ꯑꯣꯟꯊꯣꯛꯅ ꯍꯥꯎꯔꯅꯤꯗ, ꯑꯣꯟꯊꯣꯛꯅ ꯆꯥꯅꯤꯡꯉꯤꯗ", ꯃꯇꯤꯟꯁꯦ ꯀꯨꯠ ꯀꯨꯠ ꯌꯣꯠꯇꯣꯏꯕ ꯑꯗꯨꯝ꯫ ꯃꯤꯅ ꯄꯤꯅꯤꯡꯉꯤ ꯈꯪꯗꯦ, ꯄꯤꯅꯤꯡꯗꯦ ꯈꯪꯗꯦ, ꯑꯗꯩ ꯈꯔ ꯍꯥꯏꯉꯝ ꯇꯧꯉꯝꯕ ꯃꯤꯅ "ꯌꯣꯟꯗ꯭ꯔꯤꯕꯅꯤ, ꯆꯥꯕ ꯌꯥꯈꯤꯔꯣꯏ" ꯀꯥꯏꯅ ꯍꯥꯏꯕ, ꯑꯗꯨꯒꯤꯁꯨ ꯍꯦꯛ ꯁꯥꯎꯔꯒ ꯐꯦꯠ ꯂꯥꯎꯔꯒ ꯍꯦꯛ ꯆꯠꯈꯤꯕ ꯍꯧꯖꯤꯛ ꯃꯅꯦꯁꯦ꯫ ꯑꯗꯩ ꯃꯤꯒꯤ ꯃꯣꯔꯣꯛꯃꯛꯇ ꯄꯥꯜꯂꯦ, "ꯑꯁ, ꯅꯣꯏꯒꯤ ꯃꯣꯔꯣꯛꯁꯤꯗꯤ ꯑꯣꯟꯊꯣꯛ ꯌꯥꯝꯅ ꯄꯥꯜꯂꯦꯗ, ꯑꯣꯟꯊꯣꯛ ꯐꯖꯈ꯭ꯔꯦꯗ, ꯑꯁ, ꯀꯜꯂꯛꯑꯦ, ꯇꯤꯟ ꯑꯗꯨꯝ ꯆꯨꯝꯃꯤ" ꯀꯥꯏꯅ ꯍꯦꯛ ꯍꯥꯏꯕ, ꯆꯥꯅꯤꯡꯉꯤ꯫ ꯑꯗꯩ ꯃꯤꯅ ꯍꯦꯛ ꯃꯣꯏ ꯏꯃꯨꯡꯁꯦ ꯅꯥꯇꯩ ꯈꯔ ꯆꯥꯗꯕꯅꯤ ꯈꯟꯗꯅ ꯃꯔꯤ ꯃꯉꯥ ꯍꯦꯛ ꯄꯤꯕꯤꯔꯛꯄ, ꯃꯤꯉꯣꯟꯗꯒꯤ ꯃꯔꯤ ꯃꯉꯥ, ꯃꯔꯤ ꯃꯉꯥ ꯄꯤꯔꯛꯏ, ꯃꯥꯁꯦ ꯌꯥꯝ ꯍꯔꯥꯎꯋꯦ꯫ ꯑꯗꯨꯃꯛꯅ ꯍꯧꯖꯤꯛꯀꯤ ꯃꯅꯦꯁꯤꯅ ꯃꯥ ꯃꯊꯟꯇꯅ ꯆꯥꯔꯕ꯭ꯔꯥ ꯍꯥꯏꯕꯗꯤ ꯅꯠꯇꯕ, ꯃꯌꯥꯁꯤꯡꯁꯤꯗ ꯌꯦꯟꯗꯣꯏꯕꯀꯣ꯫ ꯑꯗꯩ ꯌꯦꯜꯂꯣ ꯐꯔꯦ, ꯑꯗꯩ ꯃꯌꯥꯁꯤꯡꯁꯤꯅ ꯃꯥꯕꯨ ꯏꯅꯦ ꯑꯃ ꯂꯩꯔꯤ, ꯍꯜꯂꯒ ꯑꯩꯈꯣꯏ ꯃꯌꯥꯝꯒꯤ ꯍꯣꯠꯅꯕꯗ ꯃꯥꯁꯦ ꯃꯌꯨꯝ ꯄꯥꯟꯗ꯭ꯔꯕꯅꯤꯀꯣ ꯍꯥꯏꯅ ꯈꯜꯂꯒ ꯃꯥꯕꯨ ꯍꯟꯅ ꯌꯦꯡꯕꯤꯔꯛꯄ ꯑꯣꯏꯔꯗꯤ ꯑꯃꯨꯛ ꯐꯕ꯫ ꯑꯗꯨꯁꯨ ꯍꯟꯅ ꯌꯦꯡꯕꯤꯕ ꯅꯠꯇꯦ, ꯃꯌꯥꯁꯤꯡꯁꯤꯗ ꯃꯣꯏꯅ ꯅꯨꯡꯉꯥꯏ ꯅꯨꯡꯉꯥꯏꯅ ꯂꯩꯔꯒ ꯃꯅꯦꯁꯦ ꯍꯟꯅ ꯌꯦꯡꯕꯤꯕ ꯅꯠꯇꯦ꯫ ꯑꯗꯣ ꯃꯅꯦꯁꯤꯅꯀꯣ ꯂꯩꯀꯥꯏꯁꯤꯒꯤ ꯄꯨꯔꯛꯏꯕ ꯃꯌꯥꯝꯁꯦ ꯌꯥꯝꯅ ꯄꯨꯔꯛꯀꯦꯔꯥ ꯈꯤꯇꯪ ꯄꯨꯔꯛꯀꯦꯔꯥ ꯃꯌꯥꯁꯤꯡꯁꯤꯗ ꯌꯦꯟꯗꯣꯏꯕ ꯃꯥꯅ꯫ ꯑꯗꯒꯤ ꯌꯨꯝꯊꯪꯅꯕ ꯀꯩꯔꯣꯏ ꯂꯩꯀꯥꯏ ꯍꯤꯡꯒꯣꯜ ꯅꯨꯡꯁꯤꯅꯁꯨ ꯁꯥꯎꯅꯔꯦ꯫ ꯑꯗꯣ ꯃꯥ ꯆꯥꯕꯒꯤ ꯈꯨꯕꯥꯛ ꯑꯃ ꯀꯩ ꯑꯃ ꯂꯧꯕꯗꯨ ꯄꯤꯔꯒꯦ, ꯃꯥꯅ ꯃꯥꯕꯨꯁꯨ ꯍꯟꯅꯁꯨ ꯌꯦꯡꯕꯤꯗꯕ, ꯑꯗꯒꯤ ꯁꯛꯇꯥ ꯅꯨꯡꯁꯤꯗꯕ ꯃꯤꯁꯨ ꯌꯥꯎꯔꯤꯅꯤꯗꯅꯀꯣ꯫ ꯑꯗꯩ ꯃꯌꯥꯁꯤꯡꯁꯤꯗ ꯃꯥꯅ ꯄꯤꯗꯅ ꯑꯩꯈꯣꯏꯅ ꯑꯩꯈꯣꯏꯒꯤ ꯃꯄꯥꯡꯒꯜ ꯁꯥꯃꯨ ꯁꯥꯃꯨ ꯀꯜꯂ ꯃꯣꯏꯗ ꯑꯩꯈꯣꯏꯅ ꯀꯩꯗꯧꯕꯒꯤ ꯀꯠꯂꯨꯗꯣꯏꯅꯣ? ꯃꯣꯏꯗ ꯄꯤꯖꯗꯣꯏ ꯁꯔꯨꯛꯄꯨꯗꯤ ꯌꯣꯟꯊꯣꯛꯈꯤꯕꯅ ꯐꯩ ꯀꯥꯏꯅ ꯍꯥꯏꯕ ꯀꯥꯡꯕꯨ ꯑꯃꯁꯨ ꯌꯥꯎꯋꯦꯕ꯫ ꯑꯗꯩ ꯃꯤꯒꯤ ꯇꯤꯜꯍꯧ ꯃꯌꯥꯝ ꯂꯣꯛꯄ, ꯆꯅꯝ ꯃꯌꯥꯝ ꯂꯣꯛꯄ ꯂꯩꯗꯅ, ꯑꯗꯨꯒꯁꯦ ꯃꯤꯒꯤ ꯌꯥꯜꯂ ꯌꯥꯜꯂꯒ ꯑꯩꯈꯣꯏꯒꯤ ꯁꯪꯒꯣꯏꯗꯒ ꯊꯝꯕ, ꯑꯗꯒꯤ ꯌꯨꯝꯊꯛꯇꯒ ꯊꯝꯕ ꯀꯥꯏꯁꯦ, "ꯑꯁ, ꯆꯥꯅꯤꯡꯉꯤꯗ, ꯑꯁꯤ ꯃꯄꯨꯜ ꯑꯝꯇ ꯂꯧꯔꯗꯤ ꯅꯨꯡꯉꯥꯏꯅꯤꯗ" ꯀꯥꯏ꯫ ꯁꯤꯒꯤ ꯋꯥꯉꯥꯡꯁꯦ ꯌꯥꯝ ꯉꯥꯡꯕꯀꯣ꯫ ꯑꯗꯩ ꯃꯤꯒꯤ ꯍꯦꯟꯖꯥꯡ ꯑꯍꯥꯎꯕ ꯑꯃ ꯊꯣꯡꯉ, "ꯑꯁ, ꯇꯦꯡꯀꯣꯠ ꯑꯝꯇꯪ ꯂꯥꯜꯂꯛꯑꯗꯤ ꯅꯨꯡꯉꯥꯏꯅꯤꯗ", ꯍꯥꯏꯗꯤ ꯍꯦꯟꯖꯥꯡ ꯂꯥꯟꯅꯕ ꯂꯩꯗꯅꯀꯣ꯫ "ꯑꯩ, ꯅꯪ ꯆꯥꯔꯨ ꯂꯥꯎ, ꯑꯁ, ꯑꯩ ꯆꯥꯅꯤꯡꯗꯦꯗ, ꯆꯥꯕꯨꯗꯤ ꯌꯥꯝ ꯆꯥꯅꯤꯡꯉꯦ, ꯑꯩ ꯌꯨꯝꯗ ꯆꯥꯔꯨꯔꯒꯦ, ꯍꯧꯖꯤꯛ ꯆꯥꯅꯤꯡꯗꯦ" ꯀꯥꯏꯅ ꯁꯨꯃꯥꯏꯅ ꯑꯗꯨꯝ ꯌꯨꯝꯗꯗ ꯑꯗꯨꯝ ꯄꯨꯗꯧ ꯍꯣꯠꯅꯕꯀꯣ ꯃꯅꯦꯁꯦ꯫ ꯑꯗ ꯃꯤ ꯈꯔ ꯑꯃꯅ ꯁꯨꯝ ꯍꯥꯏꯅꯩ, ꯁꯛꯇꯥꯁꯤꯒꯀꯣ ꯃꯥꯅ ꯁꯨꯃꯥꯏꯅ ꯇꯧꯃꯟꯗꯅꯅꯦ ꯃꯥꯒ ꯀꯣꯏꯅꯔꯝꯕ, ꯅꯨꯡꯁꯤꯅꯔꯝꯕ ꯅꯨꯄꯥꯁꯤꯅ ꯍꯨꯠ ꯍꯨꯠ ꯂꯩꯔꯒ ꯆꯠꯈ꯭ꯔꯤꯁꯦ, ꯃꯤꯉꯣꯟꯗꯒꯤ ꯆꯥꯊꯣꯛꯀꯦꯗ ꯈꯟꯕ ꯅꯨꯄꯤꯁꯤꯕꯨ ꯃꯁꯛꯅ ꯊꯤꯔꯤꯕ ꯀꯥꯏꯅ, ꯃꯌꯥꯡꯅ ꯃꯌꯥꯡ ꯀꯪꯉꯤꯕ, ꯑꯣꯟꯊꯣꯛ ꯊꯤꯈ꯭ꯔꯦꯗ ꯅꯨꯄꯤꯅꯤ ꯀꯥꯏꯅꯒ ꯉꯥꯡꯕꯤꯕꯀꯣ꯫ ꯑꯗꯩ ꯃꯅꯦꯁꯤꯗꯤ ꯑꯍꯟꯒ ꯑꯣꯏꯔꯕꯅꯤꯀꯣ꯫ ꯑꯗꯣ ꯁꯤꯒꯤ ꯋꯥꯍꯩꯁꯤꯁꯨ ꯍꯧꯖꯤꯛꯀꯤ ꯅꯨꯄꯥꯁꯤꯅ ꯑꯗꯨꯝ ꯃꯇꯥꯏꯀꯣ, ꯃꯅꯦ ꯀꯧꯕꯅꯤꯅ ꯅꯨꯡꯉꯥꯏꯇꯦ꯫ ꯑꯗꯩ ꯃꯥꯕꯨ ꯂꯣꯏ, ꯍꯥꯏꯗꯤ ꯏꯃꯨꯡꯗꯨꯗ ꯂꯩꯔꯤꯕ ꯃꯇꯩꯃ ꯃꯌꯥꯝꯕꯁꯤꯡꯅ ꯏꯟꯊꯣꯛꯄꯤꯔꯛꯄ, ꯑꯇꯣꯞꯄ ꯃꯆꯦꯁꯤꯡꯅꯀꯣ, ꯄꯣꯛꯃꯤꯟꯅꯗꯕ ꯃꯆꯦꯁꯤꯡꯅ ꯏꯟꯊꯣꯛꯄꯤꯔꯛꯄ ꯃꯇꯝꯗ ꯃꯥꯒꯤꯗꯤ ꯃꯅꯦꯗꯨ ꯈꯛꯇꯅꯦꯕ, ꯃꯅꯦꯅ ꯃꯥꯕꯨ ꯅꯥꯌꯣꯛ ꯅꯥꯀꯣꯟꯕꯤꯕꯅꯤꯅ ꯅꯨꯡꯉꯥꯏꯖꯗꯦ꯫ ꯁꯤꯗꯩꯁꯤꯗ ꯃꯣꯏꯒ ꯂꯩꯀꯥꯏꯗꯤ ꯄꯨꯟꯗꯕꯀꯣ, ꯈꯤꯇꯪꯗꯤ ꯂꯥꯞꯅꯩ, ꯂꯩꯀꯥꯏꯗꯤ ꯊꯪꯅꯕ, ꯃꯈꯥ ꯂꯩꯀꯥꯏ, ꯑꯋꯥꯡ ꯂꯩꯀꯥꯏ, ꯃꯌꯥꯏ ꯂꯩꯀꯥꯏ ꯀꯥꯏꯅ ꯂꯩꯗꯅ, ꯁꯤꯒꯨꯝꯕꯅꯤ꯫ ꯁꯤꯗꯩꯁꯤꯗ ꯏꯃꯨꯡ ꯑꯃꯈꯛ ꯂꯩ꯫ ꯏꯃꯨꯡꯁꯦ ꯃꯤꯔꯣꯟ ꯈꯔ ꯂꯩꯖꯗꯦ꯫ ꯊꯥꯏꯅꯗꯒꯤ ꯄꯩꯁꯥ ꯄꯥꯏꯕ ꯑꯔꯤꯕ ꯏꯃꯨꯡ ꯑꯣꯏꯌꯦꯕꯀꯣ ꯃꯣꯏꯒꯤ ꯏꯃꯨꯡꯁꯦ꯫ ꯑꯗ ꯃꯆꯥꯅꯨꯄꯥꯁꯤꯅ ꯊꯤꯀꯥ ꯇꯧꯔꯤꯅꯤ, ꯑꯗꯨ ꯇꯧꯔꯤꯅꯤꯅ ꯀꯣꯏꯆꯠ ꯆꯠꯂꯒ ꯂꯩꯕ꯫ ꯑꯗꯩ ꯏꯃꯨꯡꯁꯤꯒꯤ ꯃꯧꯁꯦ, ꯃꯥꯁꯦ ꯃꯩꯇꯩ ꯅꯨꯄꯤ ꯅꯠꯇꯦ, ꯃꯩꯇꯩ ꯅꯤꯉꯣꯜ ꯅꯠꯇꯦ, ꯑꯇꯣꯞꯄ ꯖꯥꯇꯤ ꯑꯃꯅꯤ꯫ ꯑꯗꯨꯕꯨ ꯃꯥꯁꯦ ꯑꯇꯣꯞꯄ ꯖꯥꯇꯤ ꯑꯃꯅꯤ ꯍꯥꯏꯖꯔꯒꯁꯨ ꯃꯩꯇꯩ ꯅꯨꯄꯤ ꯑꯃꯒ ꯆꯞ ꯃꯥꯟꯅꯅ ꯆꯠꯅꯕꯤꯁꯦ ꯌꯥꯝ ꯈꯪꯉꯦꯕ꯫ ꯑꯍꯜ ꯂꯃꯟꯗ ꯕꯦꯕꯥꯔ ꯀꯃꯥꯏꯅ ꯇꯧꯅꯤ, ꯁꯥꯎꯒꯜꯗꯦꯀꯣ꯫ ꯅꯍꯥꯟꯋꯥꯏ ꯃꯅꯦꯝꯄꯣꯛꯅꯒ ꯃꯥꯁꯦ ꯑꯇꯣꯞꯄ ꯖꯥꯇꯤꯅꯤ ꯀꯥꯏꯅ ꯈꯤꯇꯪ ꯄꯥꯝꯗꯕꯒꯤ ꯃꯑꯣꯡ ꯑꯃ ꯎꯠꯄ ꯀꯥꯟꯁꯤꯗ, ꯃꯥꯅ ꯍꯦꯟꯖꯟꯅ ꯃꯅꯦꯝꯄꯣꯛꯁꯦ ꯌꯥꯅꯕ ꯆꯠꯄꯗꯣ, ꯋꯥꯉꯥꯡ ꯁꯉꯥꯡꯒꯁꯦ, ꯃꯔꯣꯟꯒꯁꯦ ꯈꯣꯏꯇꯛ ꯈꯣꯏꯇꯛꯀ ꯇꯧꯔꯒ ꯌꯥꯝ ꯅꯨꯡꯁꯤꯍꯟꯕꯗꯣ ꯑꯣꯏꯌꯦ꯫ ꯃꯁꯛꯁꯨ ꯌꯥꯝ ꯐꯖꯩ, ꯋꯥꯡ ꯆꯥꯎꯔꯒ ꯆꯨꯡ ꯐꯤꯔꯥꯟ ꯆꯥꯏ꯫ ꯑꯗ ꯅꯨꯄꯥꯁꯤꯅ ꯊꯤꯀꯥꯒ ꯇꯧꯕꯅꯤꯅ, ꯏꯃꯨꯡꯁꯤꯗ ꯀꯌꯥ ꯂꯩꯇꯕꯅꯤꯅ, ꯑꯩꯈꯣꯏꯒꯤ ꯏꯃꯨꯡꯁꯤꯒꯤ ꯊꯕꯛ ꯏꯪꯈꯥꯡ, ꯏꯪꯈꯣꯜ ꯀꯩꯀꯥ ꯈꯤꯇꯪ ꯀꯣꯏꯕꯤꯅꯕ, ꯁꯤꯡ ꯅꯨꯡ ꯈꯥꯏꯕꯤꯅꯕ ꯃꯤꯁꯦ ꯂꯩꯇꯦꯅ ꯍꯥꯏꯅꯕꯗꯩ, ꯂꯩꯀꯥꯏꯒꯤ ꯑꯩꯈꯣꯏꯒꯤ ꯂꯧ ꯊꯪꯅꯕ ꯂꯩꯗꯅ, ꯂꯧ ꯊꯪꯅꯕꯁꯤꯗ ꯋꯥꯔꯤ ꯁꯨꯝ ꯃꯊꯪ ꯃꯊꯪ ꯇꯧꯅꯕꯁꯤꯗ, ꯍꯧꯖꯤꯛꯀꯤ ꯅꯨꯄꯥꯀꯣ, ꯃꯅꯦꯒ ꯂꯩꯃꯤꯟꯅꯕ ꯅꯨꯄꯥꯁꯦ, ꯁꯤꯁꯤꯒꯤ ꯋꯥꯔꯤꯁꯦ ꯇꯥꯕꯖꯥꯠꯅꯤꯗ꯫ ꯍꯥꯏꯔꯤꯕ ꯃꯁꯛ ꯃꯇꯧ ꯌꯥꯝ ꯐꯖꯕ ꯃꯧꯁꯤꯒꯤ ꯃꯀꯨꯕꯣꯛꯁꯤꯅꯀꯣ, ꯃꯀꯨꯕꯣꯛꯁꯤꯅ ꯇꯥꯕꯗꯒꯤ, "ꯑꯦ, ꯑꯗꯨꯗꯤ ꯑꯩꯈꯣꯏ ꯏꯃꯨꯡꯁꯤꯗ ꯃꯥ ꯊꯕꯛ ꯈꯔ ꯈꯔ ꯁꯨꯍꯜꯂꯒ ꯃꯥꯒꯤ ꯈꯨꯠꯁꯨꯃꯟꯗꯣ ꯑꯗꯨꯝ ꯅꯤꯡꯊꯤꯖꯅ ꯄꯤꯒꯦ꯫ ꯃꯌꯥꯝꯕꯁꯤꯡꯁꯤꯅ ꯅꯤꯡꯊꯤ ꯅꯨꯡꯉꯥꯏꯅ ꯇꯧꯕꯤꯗꯕꯅꯤꯅ" ꯀꯥꯏꯅ꯫ ꯂꯩꯀꯥꯏ ꯊꯪꯅꯕꯅꯤꯅ ꯀꯅꯥꯒꯤ ꯃꯆꯥ ꯃꯁꯨꯅꯣ ꯈꯣꯠꯄꯅꯣꯁꯦ ꯑꯗꯨꯝ ꯈꯪꯅꯩꯌꯦꯕꯀꯣ꯫ ꯑꯗꯒꯤ ꯉꯁꯥꯏ ꯂꯩꯈꯤꯗꯕ ꯅꯨꯄꯥꯁꯤꯒꯤ ꯃꯄꯥꯒꯁꯦ ꯃꯁꯛ ꯈꯪꯕꯅꯤꯅ, ꯁꯤꯗꯒꯤ ꯃꯥꯕꯨ ꯃꯊꯥꯡ ꯃꯊꯥꯡ ꯇꯧꯅꯔ ꯃꯥꯁꯦ ꯏꯃꯨꯡꯁꯤꯗ ꯏꯍꯥꯟ ꯍꯥꯟꯅ ꯆꯪꯉꯦꯀꯣ꯫ ꯆꯪꯉꯒ, "ꯑꯦ, ꯅꯪꯁꯦ ꯑꯩꯈꯣꯏꯗ ꯂꯦꯛꯄ ꯆꯥꯕꯗꯤ ꯇꯧꯒꯅꯨ, ꯂꯦꯛꯄ ꯆꯥꯕ, ꯅꯪ ꯆꯥꯕ ꯊꯛꯄ ꯇꯧꯔꯒꯁꯨ ꯂꯦꯛꯄꯗꯤ ꯅꯛꯄꯅꯤꯅ ꯑꯗꯨꯝ ꯍꯟꯈꯣ ꯈꯣꯠꯈꯣꯅ" ꯍꯥꯏꯀꯣ꯫ ꯑꯗꯨ ꯁꯤꯗ ꯍꯦꯔꯣ ꯁꯥꯏꯀꯜ ꯍꯥꯏ, ꯍꯦꯔꯣ ꯁꯥꯏꯀꯜꯁꯤ ꯑꯃ ꯂꯩ, ꯅꯪꯁꯦ ꯑꯗꯨꯝ ꯁꯤꯖꯤꯟꯅꯧ ꯈꯣꯠꯅꯧ ꯀꯥꯏꯅ ꯌꯥꯝ ꯐꯖꯅ ꯍꯥꯏ꯫ ꯅꯨꯄꯥꯁꯦ ꯃꯥꯁꯦ ꯍꯔꯥꯎꯔꯦꯕꯀꯣ, ꯍꯔꯥꯎꯔꯒꯁꯨ ꯃꯥ ꯈꯜꯂꯦ, "ꯏꯃꯨꯡꯁꯦ ꯑꯩꯅ ꯇꯧꯗꯣꯏ ꯊꯕꯛꯁꯦ ꯀꯔꯤ ꯊꯕꯛꯅꯣ?" ꯑꯁ, ꯕꯤꯠ ꯏꯔꯩ ꯂꯩꯇꯕꯤꯗꯣꯀꯣ꯫ ꯃꯤ ꯃꯌꯨꯝꯁꯤꯗ ꯃꯥꯅ ꯈꯟꯖꯔꯨꯕꯅ ꯍꯧꯖꯤꯛꯀꯤ ꯅꯨꯄꯥꯁꯤꯅ ꯌꯨꯝꯗ ꯇꯁꯦꯡꯅ ꯍꯥꯏꯔꯒ ꯃꯤꯅꯥꯏ ꯑꯣꯏꯅ ꯂꯩꯗꯣꯏꯖꯥꯠꯂꯥ, ꯃꯤꯅꯥꯏꯒꯤ ꯇꯥꯏꯞꯇ ꯊꯝꯗꯣꯏꯖꯥꯠꯂꯥ ꯀꯥꯏꯅꯒ ꯈꯟꯖꯕꯗꯣꯀꯣ꯫ ꯑꯗꯣ ꯎꯄꯥꯏꯗꯤ ꯂꯩꯇꯦ, ꯃꯥꯁꯦ ꯃꯇꯝ ꯈꯔ ꯌꯦꯡꯉꯒꯦꯀꯣ ꯈꯜꯂꯒ ꯃꯥꯁꯦ ꯈꯔ ꯈꯔ ꯆꯠꯄ ꯍꯧꯋꯦ꯫ ꯁꯤꯡ ꯅꯨꯡꯁꯤꯗꯤ ꯑꯗꯨꯝ ꯇꯣꯏꯅ ꯈꯥꯏꯔꯦ꯫ ꯃꯇꯝꯗꯨꯗꯗꯤ ꯒ꯭ꯌꯥꯁꯁꯦ ꯄꯩꯁꯥ ꯌꯥꯝ ꯄꯥꯏꯅꯔꯒꯁꯨ ꯒ꯭ꯌꯥꯁꯁꯦ ꯌꯥꯝ ꯃꯔꯥꯡ ꯀꯥꯏꯅ ꯀꯥꯏꯅ ꯐꯪꯗꯦꯕꯀꯣ꯫ ꯑꯗꯨꯝ ꯇꯥꯡꯕꯗꯣꯀꯣ, ꯒ꯭ꯌꯥꯁꯀꯤ ꯚꯦꯂꯨꯁꯦ ꯑꯗꯨꯛꯀꯤ ꯃꯇꯤꯛ ꯌꯥꯝꯅ ꯋꯥꯡꯉꯝꯃꯦ ꯍꯥꯏꯌꯦ꯫ ꯁꯤꯡꯁꯤꯅ ꯃꯔꯥꯡ ꯀꯥꯏꯕ, ꯁꯤꯡꯁꯤꯅ ꯑꯌꯥꯝꯕ ꯁꯤꯖꯤꯟꯅꯕ꯫ ꯅꯤꯅꯤ ꯍꯨꯝꯅꯤꯀꯣ, ꯃꯥꯁꯦ ꯍꯞꯇꯥꯃꯨꯛꯇꯤ ꯆꯠꯄꯁꯤꯗ ꯏꯍꯩ ꯍꯩꯅꯗꯦ, ꯏꯀꯣꯏ ꯀꯣꯏꯌꯦ꯫ ꯑꯗꯣ ꯍꯞꯇꯥꯃꯨꯛꯀꯤ ꯃꯇꯨꯡꯗꯩ ꯃꯥꯁꯦ ꯈꯔ ꯈꯔ ꯍꯩꯅꯔꯦ, ꯍꯩꯅꯔꯦ ꯍꯥꯏꯔꯒꯗꯤ ꯊꯕꯛꯁꯦ ꯁꯨꯝ ꯋꯥꯠꯇꯕꯗꯣꯀꯣ, ꯊꯕꯛꯁꯨ ꯋꯥꯠꯇꯦ, ꯑꯗꯩ ꯈ꯭ꯔꯣꯁ ꯅꯨꯡꯁꯨ ꯃꯈꯨꯠꯇ ꯑꯗꯨꯝ ꯈꯔ ꯈꯔ ꯄꯥꯏꯖꯕꯗꯣ꯫ ꯉꯁꯥꯏꯒꯤ ꯑꯍꯜꯁꯤꯁꯨ, ꯑꯩꯈꯣꯏꯒꯤ ꯌꯨꯝꯁꯤꯒꯤ ꯑꯍꯜ ꯅꯨꯄꯥꯁꯦ, ꯁꯤꯁꯤꯅ ꯃꯥꯁꯦ ꯊꯕꯛꯁꯦ ꯑꯗꯨꯝ ꯐꯖꯅ ꯄꯤ꯫ ꯍꯤꯡꯒꯣꯜ ꯁꯨꯕ, ꯑꯗꯒꯤ ꯂꯧꯍꯣꯟ ꯐꯣꯏꯕ, ꯄꯦꯡꯕ ꯈꯣꯠꯄ ꯑꯗꯨꯝ ꯅꯤꯡꯊꯤꯖꯅ ꯐꯖꯅ ꯇꯧꯍꯜꯂꯦ꯫ ꯑꯗꯣ ꯁꯤ ꯊꯕꯛꯁꯦ ꯂꯣꯏꯔꯒꯁꯨ ꯁꯤꯡ ꯈꯥꯏꯕ, ꯁꯤꯡ ꯈꯥꯏꯕ ꯂꯣꯏꯔꯒꯅꯀꯣ ꯍꯤꯡꯒꯣꯜ ꯈꯔ ꯂꯩꯁꯦ ꯑꯃꯨꯛ ꯀꯣꯏꯍꯟꯕ, ꯑꯗꯩ ꯌꯥꯝꯅ ꯑꯩꯈꯣꯏ ꯊꯕꯛꯁꯦ, ꯍꯨꯃꯥꯡ ꯇꯥꯕ ꯊꯕꯛꯁꯦ ꯐꯖꯅ ꯁꯨꯍꯜꯂꯒ ꯈꯨꯠꯁꯨꯃꯟꯁꯤꯁꯨ ꯅꯤꯡꯊꯤꯖꯅ ꯄꯤ꯫ ꯑꯗꯩ ꯄꯤꯔꯒ ꯍꯧꯖꯤꯛꯀꯤ ꯃꯇꯩꯃ ꯑꯣꯏꯔꯦꯀꯣ ꯃꯥꯒꯤꯗꯤ꯫ ꯃꯇꯩꯃ ꯊꯣꯛꯑꯦ, ꯖꯥꯠ ꯃꯥꯟꯅꯗꯕ ꯃꯧꯁꯦꯀꯣ꯫ ꯑꯗꯣ ꯃꯇꯩꯃꯁꯤꯁꯨ ꯌꯥꯝꯅ ꯐꯩꯀꯣ, ꯃꯉꯣꯟꯗ ꯌꯥꯝ ꯂꯨꯅ ꯇꯧꯏ꯫ ꯆꯥꯛ ꯏꯁꯤꯡꯃꯛꯇ ꯆꯥꯔꯁꯨ ꯇꯣꯉꯥꯟꯅꯒ ꯄꯤꯖꯗꯦ, ꯃꯌꯥꯝ ꯄꯨꯟꯅ ꯍꯔꯥꯎ ꯍꯔꯥꯎ ꯅꯣꯛꯇꯅ ꯈꯣꯠꯇꯅ ꯆꯥꯃꯤꯟꯅꯩ꯫ ꯑꯗꯩ ꯃꯇꯩꯃꯁꯤꯒꯤ ꯃꯆꯥꯁꯤꯡꯁꯦ ꯃꯥꯅ ꯁ꯭ꯀꯨꯜꯁꯦ ꯅꯣꯡ ꯐꯥꯗꯣꯛꯁꯨ ꯍꯦꯛ ꯊꯤꯟꯗꯣꯛ ꯊꯤꯟꯖꯤꯟ ꯇꯧꯕꯤꯗꯅ ꯈꯣꯠꯄꯤꯗꯅ ꯇꯧꯋꯦ꯫ ꯑꯗꯨꯒ ꯍꯧꯖꯤꯛꯀꯤ ꯅꯨꯄꯥꯁꯤꯗꯀꯣ ꯃꯉꯣꯟꯗ ꯈꯤꯇꯪ ꯅꯨꯡꯉꯥꯏꯇꯕ ꯍꯥꯏꯔꯒꯗꯤ ꯃꯅꯦꯝꯄꯣꯛ ꯑꯣꯏꯔꯤꯁꯦꯀꯣ꯫ ꯖꯥꯠ ꯇꯤꯟꯅꯗꯕ ꯃꯇꯩꯃꯁꯤꯒꯤ ꯃꯅꯦꯝꯄꯣꯛ ꯑꯣꯏꯔꯤꯁꯦ, ꯃꯥꯗꯤ ꯈꯤꯇꯪ ꯑꯃꯥꯡ ꯑꯁꯦꯡꯁꯦ ꯈꯤꯇꯪ ꯈꯥꯏꯖꯩꯌꯦꯕꯀꯣ꯫ ꯑꯗꯒꯤ ꯋꯥ ꯉꯥꯡꯕꯗ ꯑꯣꯏꯔꯁꯨ, "ꯑꯩꯒꯤ ꯏꯄꯨꯔꯣꯏꯕꯁꯦ ꯄꯩꯁꯥ ꯌꯥꯝ ꯄꯥꯏꯕ ꯃꯤꯅꯤ, ꯏꯆꯥꯁꯦ ꯊꯤꯀꯥꯗꯥꯔ ꯑꯆꯧꯕꯅꯤ ꯏꯆꯥꯗꯤ, ꯑꯗꯨꯅ ꯑꯩꯗꯤ ꯂꯩꯀꯥꯏꯁꯤꯗ ꯄꯩꯁꯥ ꯄꯥꯏꯕꯗ ꯃꯃꯤꯡ ꯆꯠꯂꯤꯅꯤ" ꯍꯥꯏꯕꯒꯤ ꯅꯥꯄꯜ ꯑꯃ ꯍꯦꯛ ꯍꯦꯛ ꯌꯥꯎꯖꯩꯑꯕꯀꯣ꯫ ꯑꯗꯩ ꯋꯥꯉꯥꯡ ꯁꯉꯥꯡꯃꯛꯇ ꯑꯣꯏꯔꯁꯨ, ꯆꯥꯃꯤꯟ ꯊꯛꯃꯤꯟꯅꯕꯗ ꯑꯣꯏꯔꯒꯁꯨꯀꯣ, ꯍꯧꯖꯤꯛꯀꯤ ꯃꯅꯦꯝꯄꯣꯛꯁꯤꯅ ꯅꯨꯄꯥꯁꯤꯗ ꯃꯥꯅ ꯉꯥꯡꯕꯁꯦꯀꯣ, "ꯑꯁ, ꯅꯣꯏꯗꯗꯤ ꯆꯥꯔꯝꯃꯣꯏꯅꯦ, ꯁꯤꯗꯗꯤ ꯆꯥꯗ꯭ꯔꯥ? ꯂꯦꯝꯍꯟꯒꯅꯨ, ꯅꯤꯡꯊꯤꯖꯅ ꯆꯥꯁꯜꯂꯨꯀꯣ, ꯂꯦꯝꯍꯟꯒꯅꯨ, ꯂꯦꯝꯍꯟꯒꯅꯨ" ꯀꯥꯏꯅ ꯍꯦꯛ ꯉꯥꯡꯖꯕ꯫ ꯇꯧꯕꯒꯤꯗꯤ ꯊꯥꯏꯅꯒꯤ ꯑꯍꯜ ꯑꯣꯏꯕꯒꯤ ꯆꯦꯡ ꯆꯥꯛꯁꯦ ꯌꯥꯝꯅ ꯂꯤꯛꯅ ꯁꯤꯖꯤꯟꯅꯕ, ꯃꯤ ꯑꯃꯗ ꯆꯥꯛ ꯑꯃ ꯄꯤꯖꯊꯣꯛꯈꯤꯕꯁꯦ, ꯅꯣꯡꯃꯗ ꯆꯥꯛ ꯄꯨꯈꯝ ꯑꯃ ꯄꯤꯖꯊꯣꯛꯈꯤꯕꯁꯦ ꯌꯥꯝꯅ ꯚꯦꯂꯨ ꯂꯩꯅ ꯈꯟꯖꯕꯀꯣ꯫ ꯊꯕꯛ ꯍꯦꯛ ꯃꯌꯥꯝ ꯇꯞ ꯇꯥꯅ ꯋꯥꯅ ꯁꯨꯔꯒꯅ ꯍꯦꯛ ꯆꯥꯕꯗꯣ ꯀꯩꯁꯨꯝ ꯍꯥꯏꯗꯕ꯫ ꯑꯗꯩ ꯅꯣꯡ ꯐꯥꯗꯣꯛꯀ ꯊꯕꯛꯀ ꯈꯤꯇꯪ ꯀꯣꯝꯕ ꯍꯥꯏꯇꯥꯔꯦꯅꯦ, ꯊꯕꯛ ꯈꯤꯇꯪ ꯂꯩꯇ꯭ꯔꯒ ꯆꯥꯛꯀ ꯆꯥꯔ ꯆꯠꯈꯤꯕꯁꯤꯅ ꯍꯦꯛ ꯅꯨꯡꯉꯥꯏꯖꯗꯕ, ꯅꯤꯟꯗꯣꯟ ꯄꯣꯝꯕꯒ ꯍꯥꯏꯅꯗꯥꯏꯅꯦ, ꯑꯗꯨꯗꯣ ꯍꯦꯛ ꯍꯦꯛ ꯇꯧꯏ ꯃꯅꯦꯝꯄꯣꯛꯁꯦ꯫ ꯑꯗꯨꯕꯨ ꯀꯨꯏꯅ ꯂꯩꯁꯜꯂꯛꯑꯕꯅꯤꯅꯀꯣ, ꯅꯨꯄꯥꯁꯦ ꯃꯥꯁꯦ ꯀꯩꯁꯨꯝꯇ ꯈꯟꯗꯦ꯫ ꯑꯗ ꯅꯣꯡ ꯐꯥꯗꯣꯛꯀ ꯍꯧꯖꯤꯛꯀꯤ ꯃꯆꯥꯅꯨꯄꯥ ꯊꯤꯀꯥꯗꯥꯔꯁꯦ ꯃꯥꯅ ꯍꯦꯛ ꯍꯜꯂꯛꯄ ꯃꯇꯝꯗ ꯐꯤꯔꯣꯟꯒ ꯍꯦꯛ ꯂꯩꯕꯤꯔꯛꯇꯅ ꯌꯥꯝ ꯂꯨꯅ ꯇꯧꯖꯕꯗꯣꯀꯣ꯫ ꯑꯗꯣ ꯋꯥꯗꯤ ꯀꯌꯥ ꯉꯥꯡꯅꯗꯦ ꯊꯤꯀꯥꯗꯥꯔ ꯅꯨꯄꯥꯁꯤꯒ ꯍꯧꯖꯤꯛꯀꯤ ꯅꯨꯄꯥꯁꯤꯒꯀꯣ꯫ ꯑꯗꯨꯝ ꯃꯥꯒꯤꯁꯨ ꯑꯗꯨꯝ ꯂꯩꯖꯩ ꯊꯤꯀꯥꯗꯥꯔ ꯅꯨꯄꯥꯁꯨ, "ꯑꯩꯗꯤ ꯄꯩꯁꯥ ꯌꯥꯝ ꯄꯥꯏꯔꯕ ꯃꯤꯅꯤꯕꯨ" ꯈꯜꯂꯤꯕ꯭ꯔꯥ, ꯅꯠꯇ꯭ꯔꯒ ꯀꯔꯤꯒꯤꯅꯣ, ꯀꯌꯥ ꯃꯥ ꯏꯃꯨꯡꯒꯤ ꯃꯤꯁꯤꯡꯁꯤꯒ ꯀꯌꯥ ꯇꯣꯔꯛ ꯈꯣꯟꯗꯥꯅꯗꯦ, ꯃꯥꯒꯤ ꯊꯣꯛꯄ ꯑꯃ ꯑꯗꯨꯝ ꯊꯕꯛꯇ ꯑꯗꯨꯝ ꯆꯤꯜꯂꯒ ꯂꯩꯕꯗꯣ, ꯃꯆꯥꯁꯤꯡꯗ ꯈꯔ ꯃꯥꯒꯤ ꯃꯇꯝ ꯄꯤꯕ꯭ꯔꯥ, ꯑꯗꯩ ꯃꯥꯒꯤ ꯅꯨꯄꯤꯁꯤꯗꯁꯨ ꯃꯥꯅ ꯃꯇꯝ ꯄꯤꯕ꯭ꯔꯥ ꯄꯤꯗꯕ꯭ꯔꯥ ꯍꯥꯏꯕꯗꯨꯗꯤ ꯍꯧꯖꯤꯛꯀꯤ ꯅꯨꯄꯥꯁꯤꯅ ꯊꯣꯏꯅ ꯈꯟꯖꯤꯜꯂꯨꯗꯦ꯫ ꯑꯗ ꯁ꯭ꯋꯥꯏꯁꯤꯗ ꯀꯃꯥꯏꯅ ꯇꯧꯒꯦꯗ, ꯃꯤꯑꯣꯏꯕꯒꯤ ꯁꯣꯏꯕ ꯍꯥꯏꯕꯁꯦ, ꯅꯨꯡꯇꯤꯒꯤ ꯁꯨꯝ ꯎꯅꯔꯛꯑꯦ, ꯎꯅꯕꯗꯒꯤ ꯑꯗꯨꯝ ꯀꯣꯏꯅꯗꯕ ꯃꯑꯣꯡ ꯃꯇꯧꯁꯦ ꯎꯔꯛꯄ, ꯑꯗꯒꯤ "ꯌꯥꯅꯤꯅꯕꯨ ꯈꯜꯂꯤꯔꯥ ꯀꯔꯤꯅꯣ?" ꯁꯤꯗꯩꯁꯤꯗ ꯀꯣꯏꯅꯔꯛꯇ꯭ꯔꯦꯀꯣ꯫ ꯍꯧꯖꯤꯛꯀꯤ ꯃꯧꯁꯤꯒ ꯅꯨꯄꯥꯁꯤꯒ ꯀꯣꯏꯅꯔꯛꯇ꯭ꯔꯦ, ꯃꯇꯩꯃꯁꯤꯒ ꯅꯨꯄꯥꯁꯤꯒ꯫ ꯃꯇꯩꯃꯅ ꯏꯔꯨꯖ ꯂꯣꯏꯔꯒ ꯐꯤ ꯍꯦꯛ ꯍꯣꯡꯕ ꯀꯥꯟꯁꯤꯗ ꯁꯣꯏꯗꯅ ꯈꯣꯠꯇꯅ ꯀꯥꯗ ꯑꯗꯨꯝ ꯀꯣꯏꯅꯗ꯭ꯔꯕꯅꯤꯅ ꯄꯣꯠ ꯆꯩ ꯑꯃ ꯂꯧꯕ, ꯑꯗꯒꯤ ꯄꯣꯠ ꯆꯩ ꯑꯃ ꯍꯪꯕ ꯆꯪꯉꯨꯕꯁꯦ ꯍꯦꯛ ꯊꯦꯡꯅꯕ ꯈꯣꯠꯅꯕꯀꯣ꯫ ꯑꯍꯥꯟꯕꯗꯤ ꯃꯁꯤ ꯀꯩꯁꯨ ꯊꯣꯏꯗꯣꯛꯅ ꯈꯜꯂꯝꯗꯦ, ꯈꯟꯅꯔꯝꯗꯦ꯫ ꯑꯗꯨꯕꯨ ꯑꯋꯥ ꯅꯨꯡꯉꯥꯏ ꯁꯤꯌꯔꯁꯦ ꯇꯧꯔꯛꯏꯀꯣ꯫ ꯃꯇꯩꯃꯁꯤꯅ ꯍꯥꯟꯅ ꯍꯥꯏ ꯅꯨꯄꯥꯁꯤꯗ, "ꯑꯦ, ꯄꯨꯟꯁꯤ ꯑꯁꯦ ꯑꯩꯈꯣꯏ ꯑꯗꯨꯝ ꯁꯦꯜ ꯉꯥꯛꯇꯅ ꯅꯨꯡꯉꯥꯏꯕ ꯅꯠꯇꯦ ꯈꯣꯠꯇꯦ" ꯀꯥꯏꯅ ꯃꯥꯁꯨ ꯃꯥꯒꯤ ꯑꯣꯏꯕ ꯋꯥꯈꯜ ꯀꯌꯥ ꯑꯃ ꯐꯣꯡꯗꯣꯛꯑꯦ꯫ ꯑꯗꯩ ꯃꯅꯥꯎꯄꯥꯁꯤꯅꯁꯨ ꯑꯗꯨꯝ ꯍꯥꯏꯌꯦꯕꯀꯣ, "ꯁꯦꯜ ꯂꯩꯔꯒꯗꯤ ꯌꯥꯔꯦꯗ ꯏꯇꯩꯃ, ꯁꯦꯜꯅ ꯂꯣꯏꯅꯃꯛꯅꯤ, ꯁꯦꯜ ꯌꯥꯎꯗ꯭ꯔꯒꯕꯨ ꯀꯔꯤꯗ ꯅꯨꯡꯉꯥꯏꯗꯣꯏꯅꯣ? ꯏꯇꯩꯃꯩ ꯄꯨꯟꯁꯤꯁꯤꯅꯤ ꯅꯨꯡꯉꯥꯏꯕ ꯄꯨꯟꯁꯤ" ꯀꯥꯏꯅ ꯍꯥꯏꯔꯤꯁꯦ꯫ ꯑꯩꯈꯣꯏꯗꯤ ꯆꯥꯛꯐꯧ ꯅꯤꯡꯊꯤ ꯅꯨꯡꯉꯥꯏꯅ ꯆꯥꯕ ꯐꯪꯗꯦ꯫ ꯁꯤꯗ ꯂꯩꯕꯗꯤ ꯑꯩꯁꯦ ꯆꯥꯛꯀ ꯐꯖꯅ ꯆꯥꯔꯦ ꯈꯣꯠꯂꯦ꯫ ꯑꯩꯈꯣꯏ ꯏꯇꯩꯃ ꯍꯣꯏꯅ, ꯑꯩꯈꯣꯏ ꯄꯣꯛꯃꯤꯟꯅꯗꯕꯀꯣ, ꯃꯌꯥꯝꯕꯁꯤꯡꯒꯤ ꯅꯨꯄꯤꯁꯤꯡꯅ ꯆꯥꯛꯀ ꯅꯤꯡꯊꯤ ꯅꯨꯡꯉꯥꯏꯅ ꯄꯤꯖꯗꯦꯀꯣ, ꯃꯣꯔꯣꯛ ꯃꯦꯠ ꯈꯔ ꯍꯥꯞꯄꯝꯗ, ꯉꯥꯔꯧ ꯈꯔ ꯍꯥꯞꯄꯝꯗ ꯈꯣꯠꯇꯒ ꯃꯥꯁꯨ ꯃꯥꯒꯤ ꯑꯣꯏꯕ ꯅꯨꯡꯉꯥꯏꯇꯕ ꯋꯥꯔꯤ ꯀꯌꯥ ꯀꯌꯥ ꯑꯃ ꯑꯗꯨꯝ ꯏꯆꯝ ꯆꯝꯅ ꯁꯥꯟꯅꯩ꯫ ꯑꯗꯩ ꯅꯨꯄꯤꯁꯤꯅ ꯍꯧꯖꯤꯛꯀꯤ ꯃꯧꯀꯣ, ꯃꯇꯩꯃꯁꯤꯅ ꯃꯥꯅ ꯍꯥꯏꯅꯤꯡꯉꯤꯁꯤꯅꯀꯣ, ꯑꯩꯈꯣꯏꯒꯤ ꯄꯩꯁꯥ ꯐꯅ ꯄꯥꯏꯔꯒꯁꯨ, ꯃꯔꯜ ꯐꯅ ꯂꯩꯔꯒꯁꯨ, ꯃꯥꯒꯤ ꯃꯄꯨꯔꯣꯏꯕꯅ ꯍꯟꯅ ꯌꯦꯡꯕꯤꯗꯕ, ꯃꯥꯒꯤ ꯑꯋꯥꯕꯗ ꯁꯤꯌꯔ ꯇꯧꯕꯤꯗꯕꯁꯦ ꯁꯤ ꯅꯨꯡꯉꯥꯏꯇꯦ꯫ ꯂꯥꯏꯔꯖꯔꯒꯁꯨ, ꯅꯪꯖꯔꯒꯁꯨ, ꯑꯩꯈꯣꯏꯒꯤ ꯍꯪꯒꯥꯝ ꯈꯛꯇꯪ ꯆꯥꯔꯒꯁꯨ, ꯁꯧꯒ꯭ꯔꯤ ꯈꯛꯇꯪ ꯆꯥꯔꯒꯁꯨ, ꯄꯨꯟꯅ ꯅꯣꯛꯑ ꯅꯣꯛꯑꯒ ꯆꯥꯕꯗꯣ ꯑꯗꯨ ꯄꯥꯝꯃꯦ ꯁꯤꯅꯦꯕ ꯍꯥꯏꯔꯤꯁꯦ꯫ ꯑꯋꯥ ꯅꯨꯡꯉꯥꯏ ꯋꯥꯔꯤ ꯁꯥꯟꯅꯔꯝꯕꯗꯒꯤ ꯃꯣꯏꯕꯥꯅꯤꯁꯦ ꯃꯤꯠꯌꯦꯡꯗ ꯅꯥꯌꯦꯡꯗ ꯑꯍꯣꯡꯕ ꯑꯃꯃꯝ ꯂꯥꯛꯑꯦ꯫ ꯍꯧꯖꯤꯛꯀꯤ ꯅꯨꯄꯥꯁꯤꯁꯨ ꯃꯥꯁꯨ ꯋꯥꯈꯜꯁꯦ ꯐꯥꯊꯍꯧꯗ꯭ꯔꯦ꯫ ꯑꯩꯈꯣꯏꯒꯤ ꯑꯌꯥꯕ ꯑꯃꯗꯣ ꯄꯤꯊꯣꯔꯛꯑꯦꯀꯣ꯫ ꯃꯇꯩꯃꯁꯤꯅ ꯑꯌꯥꯕ ꯑꯃ ꯄꯤꯔꯕꯅꯤꯅ ꯃꯥꯁꯨ ꯁꯛꯃꯛꯇ ꯌꯦꯡꯕ ꯑꯣꯏꯔꯁꯨ, ꯃꯥꯏꯊꯣꯡꯃꯛꯇ ꯃꯤꯒꯤ ꯃꯧꯗꯨꯒꯤ ꯃꯥꯏꯊꯣꯡꯃꯛꯇ ꯌꯦꯡꯕ ꯑꯣꯏꯔꯁꯨ ꯃꯅꯤꯡ ꯇꯝꯅ ꯍꯦꯛ ꯌꯦꯡꯕ꯫ ꯐꯥꯒꯤ ꯐꯥꯒꯤꯗꯒꯤ ꯃꯣꯏꯕꯥꯅꯤꯁꯦ ꯅꯨꯡꯁꯤꯅꯕꯔꯣꯝꯗ ꯆꯠꯊꯔꯛꯑꯦ꯫ ꯑꯗꯒꯤ ꯑꯦꯟꯁꯥꯡ ꯑꯍꯥꯎꯕ ꯑꯃ ꯊꯣꯡꯉꯒꯁꯨ ꯆꯥꯗꯕ ꯌꯥꯗꯦ, ꯄꯤꯖꯗꯕ ꯌꯥꯗꯦ ꯀꯥꯏꯅ ꯍꯧꯖꯤꯛꯀꯤ ꯃꯇꯩꯃꯁꯤꯅ ꯈꯜꯂꯛꯑꯦ꯫ ꯈꯜꯂꯛꯄꯗꯒꯤ ꯃꯤꯑꯣꯏꯕꯅ ꯐꯠꯇꯕ ꯊꯕꯛꯁꯦ ꯇꯧꯒꯦꯅ ꯇꯧꯔꯒꯗꯤ ꯍꯦꯛꯇ ꯉꯝꯃꯤꯗꯅ, ꯑꯐꯕ ꯊꯕꯛꯇ ꯑꯣꯏꯔꯒꯁꯨ ꯑꯩ ꯁꯤꯁꯤꯃꯗꯤ ꯇꯧꯒꯦꯅ ꯆꯞ ꯌꯨꯡꯅ ꯈꯟꯈꯤꯕꯁꯦ ꯉꯝꯃꯤꯗꯅ꯫ ꯁꯤꯅ ꯃꯔꯝ ꯑꯣꯏꯔꯒ ꯃꯣꯏꯕꯥꯅꯤꯁꯨ ꯃꯣꯏꯕꯥꯅꯤꯅ ꯈꯜꯂꯤꯕ ꯋꯥꯈꯜꯁꯤꯅ ꯆꯨꯝꯃꯦꯅ ꯈꯜꯂꯦ꯫ ꯍꯧꯖꯤꯛꯀꯤ ꯅꯨꯄꯥꯁꯤꯗꯤ ꯃꯇꯩꯃꯁꯤꯒꯤ ꯅꯨꯡꯁꯤꯕꯗ ꯃꯥꯁꯦ ꯄꯨꯔꯥ ꯉꯥꯎꯔꯦꯕꯀꯣ꯫ ꯇꯁꯦꯡꯅ ꯃꯥꯒꯤ ꯈꯪꯅꯖꯕꯤ ꯑꯃꯗꯤ ꯂꯩꯔꯝꯃꯤ, ꯑꯗꯨ ꯃꯌꯨꯝ ꯄꯥꯟꯊꯣꯛꯈ꯭ꯔꯦ꯫ ꯁꯤꯒꯤ ꯃꯇꯨꯡ ꯃꯥ ꯀꯅꯥꯝꯇ ꯈꯪꯅꯕ ꯂꯩꯇꯕꯅꯤꯅ, ꯃꯧꯅꯤ ꯍꯥꯏꯕꯁꯦ ꯀꯥꯎꯊꯣꯛꯑꯒ ꯃꯥꯅ ꯃꯇꯩꯃꯁꯦ ꯌꯥꯝ ꯅꯨꯡꯁꯤꯔꯦ꯫ ꯅꯨꯡꯁꯤꯕꯗ ꯇꯨꯝꯕꯗ, ꯃꯌꯨꯝꯗ ꯍꯜꯂꯒ ꯇꯨꯝꯕꯗꯒꯁꯦ ꯑꯗꯨꯝ ꯊꯑꯣꯏꯅ ꯃꯇꯩꯃꯁꯤꯒꯤ ꯋꯥꯈꯜ ꯈꯟꯕ, ꯃꯣꯏꯕꯥꯅꯤꯒꯤ ꯑꯣꯏꯕ ꯇꯣꯉꯥꯟꯕ ꯁꯪꯁꯥꯔ ꯑꯃꯁꯤꯗ ꯇꯥꯎꯔꯒ ꯃꯥꯁꯦ ꯅꯨꯡꯉꯥꯏ ꯅꯨꯡꯉꯥꯏꯅ ꯂꯩꯔꯦꯕꯀꯣ꯫ ꯇꯨꯡꯗ ꯀꯔꯤ ꯊꯣꯛꯂꯛꯀꯅꯤ, ꯀꯔꯤ ꯑꯣꯏꯔꯛꯀꯅꯤ ꯍꯥꯏꯕꯁꯤ ꯅꯨꯄꯥ ꯃꯥꯅ ꯈꯟꯗ꯭ꯔꯦ꯫ ꯑꯗ ꯁꯣꯝ ꯅꯥꯀꯟꯗꯅ ꯑꯃꯨꯛ ꯀꯃꯥꯏꯅ ꯇꯧꯔꯤ? ꯃꯇꯩꯃꯁꯦ ꯃꯥꯁꯨ ꯄꯨꯔꯥ ꯃꯥꯒꯤ ꯃꯄꯨꯔꯣꯏꯕꯗꯒꯤ ꯐꯪꯗꯕ ꯅꯨꯡꯁꯤꯕꯁꯦ ꯃꯥꯁꯦ ꯅꯨꯄꯥꯁꯤꯗꯒꯤ ꯃꯥꯁꯦ ꯐꯪꯕꯁꯤꯗ ꯃꯥꯁꯦ ꯅꯨꯡꯉꯥꯏꯕ ꯑꯃ ꯄꯣꯛꯆꯩꯌꯦꯕ ꯃꯁꯥ ꯃꯊꯟꯇ꯫ ꯅꯨꯄꯥꯁꯦ ꯎꯗ꯭ꯔꯒꯗꯤ ꯂꯩꯕ ꯉꯝꯗꯕ, ꯑꯗꯩ ꯍꯥꯟꯅ ꯃꯥꯒꯤ ꯂꯩꯐꯝ ꯊꯣꯛꯄ ꯂꯩꯔꯝꯕꯗꯣ ꯍꯧꯖꯤꯛꯇꯤ ꯅꯨꯄꯥꯁꯤꯅ ꯊꯕꯛ ꯁꯨꯔꯤꯕ ꯖꯒꯥꯁꯤꯗ ꯑꯗꯨꯝ ꯂꯩꯅꯕ ꯑꯗꯨꯝ ꯍꯣꯠꯅꯔꯛꯄ ꯍꯥꯏꯇꯥꯔꯦꯅꯦ꯫ ꯃꯅꯦꯝ ꯃꯀꯨꯅ ꯁꯤꯒꯤ ꯃꯑꯣꯡ ꯃꯇꯧꯁꯦ ꯑꯗꯨꯝ ꯈꯪꯗꯕꯖꯥꯠꯅꯤ꯫ ꯍꯥꯏꯗꯤ ꯍꯥꯟꯅꯒꯤ ꯍꯥꯃꯨ ꯍꯥꯃꯨ, ꯑꯗꯨꯒ ꯍꯧꯖꯤꯛꯀꯤ ꯍꯥꯏꯔꯤꯕ ꯅꯨꯄꯤꯁꯦ ꯑꯁꯤꯅꯁꯨ ꯃꯤꯃꯥꯡꯗꯗꯤꯀꯣ, ꯃꯅꯦꯝ ꯃꯀꯨꯒꯤ ꯃꯃꯥꯡꯗꯗꯤ ꯃꯤꯅ ꯆꯤꯡꯅꯅꯕ ꯊꯕꯛꯁꯦ ꯇꯧꯗꯕ꯫ ꯑꯗ ꯆꯥꯛꯈꯨꯝꯗ ꯆꯥꯛ ꯊꯣꯡꯉꯒ ꯂꯩꯔꯤꯉꯩꯀꯣ, ꯇꯥꯏꯃꯤꯡ ꯍꯥꯏꯇꯥꯔꯦꯅꯦ, ꯃꯅꯦꯝ ꯃꯀꯨꯅ, ꯃꯅꯦꯝꯕꯣꯛꯁꯦ ꯃꯥꯁꯦ ꯌꯥꯝꯅ ꯀꯩꯅꯣ ꯇꯧꯋꯦ, ꯀꯩꯊꯦꯜꯗꯒ ꯊꯣꯛꯑꯒ ꯑꯗꯨꯝ ꯀꯔꯕꯥꯔ ꯇꯧꯕ ꯅꯨꯄꯤꯅꯤ꯫ ꯊꯥꯏꯅꯒꯤ ꯑꯍꯜ ꯀꯔꯕꯥꯔ ꯌꯥꯝ ꯀꯟꯕ ꯅꯨꯄꯤꯅꯦꯕ꯫ ꯑꯗꯨꯅ ꯀꯩꯊꯦꯜꯗ ꯑꯗꯨꯋꯥꯏ ꯕꯖꯥꯔꯗꯨꯗ ꯍꯦꯛ ꯊꯣꯛꯑꯒ ꯂꯩꯕꯤ ꯃꯥꯅ꯫ ꯍꯟꯅꯤꯡꯕ ꯃꯇꯝꯗ ꯍꯦꯛ ꯍꯜꯂꯛꯄꯤ꯫ ꯑꯗꯣ ꯆꯥꯛ ꯆꯥꯔꯒ ꯉꯥꯏꯍꯥꯛ ꯄꯣꯊꯥꯔꯒ ꯅꯨꯡꯗꯥꯡꯋꯥꯏꯔꯝ ꯑꯗꯨ ꯑꯃꯨꯛ ꯊꯣꯛꯄꯤ꯫ ꯑꯁꯤꯒꯤ ꯆꯥꯟꯁꯁꯦ ꯂꯧꯕ꯫ ꯃꯀꯨꯕꯣꯛꯁꯤꯅ ꯑꯃꯨꯛ ꯆꯥ ꯊꯛꯄ ꯅꯨꯡꯗꯥꯡꯋꯥꯏꯔꯝꯒꯤ, ꯑꯗꯨꯒ ꯑꯃꯨꯛ ꯑꯌꯨꯛꯀꯤ ꯋꯥꯀꯤꯡ ꯉꯥꯏꯍꯥꯛ ꯆꯠꯄꯁꯤꯗꯤ ꯍꯧꯅꯁꯥꯅꯤꯗꯅ, ꯑꯗꯩ ꯄꯣꯊꯥꯕ, ꯑꯗꯩ ꯃꯥꯅ ꯂꯧꯕꯨꯛ ꯇꯥꯟꯅꯒ ꯋꯥꯀꯤꯡ ꯆꯠꯆꯕꯀꯣ, ꯃꯥꯒꯤ ꯂꯧꯌꯥꯝꯗꯣ ꯌꯦꯡꯖꯕ꯫ ꯁꯤꯒꯤ ꯇꯥꯂꯛꯀꯤ ꯈꯨꯗꯣꯡꯆꯥꯕꯁꯦ ꯂꯧꯔꯒ ꯃꯣꯏ ꯑꯅꯤꯁꯦ ꯍꯦꯛ ꯍꯦꯛ ꯋꯥꯔꯤ ꯁꯥꯟꯅꯩ꯫ ꯋꯥꯔꯤ ꯁꯥꯟꯅꯔꯒꯀꯣ, ꯆꯥꯛꯁꯪꯗ ꯉꯁꯥꯏꯒꯤ ꯑꯩꯅ ꯍꯥꯏꯖꯕꯗꯣ, ꯆꯥꯛꯁꯪꯗ ꯆꯥꯛ ꯊꯣꯡꯉꯤꯉꯩ ꯇꯥꯏꯃꯤꯡꯃꯛꯇ ꯑꯣꯏꯔꯁꯨ, ꯍꯦꯟꯖꯥꯡ ꯁꯦꯝꯃꯤꯉꯩ ꯇꯥꯏꯃꯤꯡꯃꯛꯇ ꯑꯣꯏꯔꯁꯨ ꯈꯨꯠꯇ ꯍꯦꯛ ꯄꯥꯏꯔꯛꯄꯤ꯫ ꯑꯣꯏꯅꯕ ꯍꯥꯏꯇꯥꯔꯦꯅꯦ꯫ ꯑꯩꯈꯣꯏꯒꯤ ꯇꯁꯦꯡꯅ ꯌꯨꯝ ꯄꯥꯟꯕ ꯀꯨꯏꯗ꯭ꯔꯤꯕ, ꯍꯣꯏ, ꯃꯇꯩ ꯃꯅꯥꯎꯅ ꯑꯣꯏꯅꯕ ꯅꯨꯡꯁꯤꯅꯕꯒꯤ ꯃꯑꯣꯡ ꯑꯃꯗ ꯃꯣꯏꯕꯥꯅꯤꯁꯦ ꯑꯗꯨꯃꯥꯏꯅ ꯑꯣꯏꯅꯗꯅ ꯈꯣꯠꯇꯅꯒ ꯇꯧꯋꯦꯕꯀꯣ꯫ ꯅꯣꯡꯃ ꯅꯨꯃꯤꯠꯁꯦ ꯇꯥꯂꯛꯅꯦꯀꯣ, ꯅꯨꯃꯤꯠ ꯆꯞ ꯌꯨꯡꯕ, ꯄꯨꯔꯥ ꯆꯞ ꯌꯨꯡꯕꯁꯨ ꯅꯠꯇꯕ, ꯈꯤꯇꯪ ꯇꯥꯂꯛ ꯍꯥꯏꯇꯥꯔꯦꯅꯦ꯫ ꯁ꯭ꯋꯥꯏꯁꯤꯗ ꯃꯥꯁꯦ ꯆꯥꯛ ꯇꯣꯛꯑꯒ ꯉꯥꯏꯍꯥꯛ ꯄꯣꯊꯥꯔꯒ ꯃꯌꯨꯝꯗ ꯍꯟꯕꯕꯨ ꯑꯣꯏꯔꯣ, ꯑꯗꯨꯒ ꯍꯧꯖꯤꯛꯀꯤ ꯌꯨꯝꯕꯨ ꯑꯍꯟꯁꯦ ꯃꯥꯅ ꯊꯕꯛ ꯄꯤꯔꯛꯄꯕꯨ ꯑꯣꯏꯔꯣ, ꯃꯥꯁꯦ ꯉꯥꯏꯍꯥꯛ ꯃꯥꯅ ꯍꯦꯛ ꯄꯣꯊꯥꯕ ꯖꯒꯥꯁꯤꯗ ꯃꯥꯁꯦ ꯄꯣꯊꯥꯔꯒ ꯂꯩꯕꯅꯦꯕ꯫ ꯄꯣꯊꯥꯔꯒ ꯂꯩꯕꯁꯤꯗ ꯍꯧꯖꯤꯛꯀꯤ ꯃꯇꯩꯃꯁꯦ ꯃꯥꯁꯨ ꯊꯣꯛꯂꯛꯄ꯫ ꯑꯗꯩ ꯊꯣꯛꯂꯛꯄꯗꯒꯤ ꯃꯣꯏꯕꯥꯅꯤꯁꯦ ꯑꯗꯨꯝ ꯀꯩ ꯍꯥꯏꯅꯤ, ꯇꯥꯟꯖꯥ ꯑꯃ ꯐꯪꯉꯦ ꯍꯥꯏꯕꯒꯤꯔꯀꯣ, ꯅꯨꯃꯤꯠꯁꯦ ꯃꯅꯦꯝꯄꯣꯛꯁꯨ ꯂꯩꯇꯕ, ꯑꯗꯒꯤ ꯃꯀꯨꯕꯣꯛꯁꯤꯁꯨ ꯂꯩꯔꯝꯃꯒ ꯃꯤ ꯑꯃꯅ ꯀꯧꯔꯛꯄꯗꯒꯤ ꯆꯠꯈꯤꯕ꯫ ꯆꯠꯈꯤꯕꯗꯒꯤ ꯑꯗꯨꯝ ꯃꯀꯨꯕꯣꯛꯁꯦ ꯊꯣꯛꯈꯤꯕꯒ ꯅꯨꯄꯥ ꯃꯥꯁꯨ ꯑꯄꯥꯝꯕ ꯀꯜꯂꯛꯄ ꯃꯤꯍꯧꯕꯗꯨꯅ ꯃꯥꯡꯑꯣꯏꯅꯔꯒꯀꯣ, ꯋꯥꯈꯜꯁꯦ ꯅꯨꯄꯤꯁꯨ ꯅꯨꯄꯥꯁꯨ ꯑꯝꯇ ꯈꯟꯊꯅꯗꯕꯗꯒꯤ ꯁꯤꯒꯤ ꯅꯨꯃꯤꯠꯁꯤꯅ ꯏꯍꯥꯟ ꯍꯥꯟꯅ ꯃꯣꯏꯕꯥꯅꯤꯁꯦ ꯌꯨꯝꯕꯥꯜ ꯃꯔꯤ ꯊꯝꯕ ꯅꯨꯃꯤꯠꯅꯦ꯫ ꯅꯨꯃꯤꯠꯁꯦ ꯅꯨꯄꯥꯁꯤꯒꯤ ꯌꯥꯝꯅ ꯈ꯭ꯋꯥꯏꯗꯒꯤ ꯍꯔꯥꯎꯖꯕ ꯅꯨꯃꯤꯠ ꯑꯃ ꯑꯣꯏ, ꯍꯥꯏꯕꯗꯤ ꯑꯩꯒꯤ ꯑꯣꯏꯖꯔꯦ ꯀꯥꯏꯅꯒ ꯈꯟꯖꯕ ꯃꯥꯅ, ꯑꯩꯒꯤ ꯑꯣꯏꯔꯦ, ꯃꯥꯁꯦ ꯑꯩꯒꯤ ꯑꯣꯏꯔꯕꯅꯤ ꯍꯥꯏꯅ ꯈꯜꯂꯨꯕ꯫ ꯃꯥꯁꯦ ꯃꯧꯅꯤ ꯍꯥꯏꯕꯒꯤ ꯋꯥꯈꯜꯁꯤꯗꯤ ꯄꯨꯔꯥ ꯀꯥꯎꯔꯕꯅꯤꯀꯣ꯫ ꯑꯗꯣ ꯃꯇꯩꯃꯁꯤꯅ ꯃꯥꯅ ꯀꯔꯤ ꯍꯥꯏꯅ ꯈꯟꯕꯅꯣ ꯍꯥꯏꯕꯗꯨꯃꯗꯤ ꯑꯩꯈꯣꯏ ꯀꯅꯥꯝꯇꯅ ꯈꯪꯕ ꯅꯠꯇ꯭ꯔꯦ꯫ ꯁꯤꯒꯤ ꯅꯨꯃꯤꯠꯁꯤꯗꯒꯤ ꯍꯧꯔꯦ ꯃꯣꯏꯕꯥꯅꯤꯒꯤ ꯑꯔꯣꯟꯕ ꯂꯤꯆꯠꯁꯦ꯫ ꯇꯥꯂꯛ ꯇꯥꯟꯖꯥ ꯌꯦꯡꯉ ꯌꯦꯡꯉꯒ ꯌꯨꯝꯕꯥꯜ ꯃꯔꯤꯁꯦ ꯍꯦꯛ ꯍꯦꯛ ꯊꯝꯃꯤ꯫ ꯃꯣꯏ ꯑꯅꯤꯒꯤ ꯅꯨꯡꯁꯤꯅꯕꯁꯦ ꯁꯨꯝ ꯃꯔꯤꯁꯦ ꯆꯦꯠꯁꯤꯜꯂꯛꯄꯒꯤ ꯃꯑꯣꯡ ꯑꯃ ꯎꯔꯛꯑꯦꯕꯀꯣ꯫ ꯁꯦꯡꯅ ꯍꯥꯏꯔꯒ ꯅꯨꯄꯥꯁꯤꯅ ꯃꯣꯏ ꯏꯃꯨꯡꯗ ꯊꯕꯛ ꯁꯨꯔꯒ ꯂꯩꯕ ꯇꯥꯏꯃꯤꯡꯁꯤꯗꯀꯣ, ꯍꯤꯡꯒꯣꯜꯃꯛꯇ ꯇꯧꯕ ꯑꯣꯏꯔꯁꯨ ꯁꯨꯕ ꯑꯣꯏꯔꯁꯨ ꯂꯩꯔꯤꯉꯩ ꯇꯥꯏꯃꯤꯡꯁꯤꯗꯀꯣ, ꯑꯗꯨꯝ ꯃꯇꯩꯃꯁꯤꯅ ꯐꯤꯁꯦ ꯀꯣꯝꯃ ꯀꯣꯝꯃꯒ ꯑꯗꯨꯝ ꯂꯩꯕ ꯍꯥꯏꯇꯥꯔꯦꯅꯦ꯫ ꯊꯑꯣꯏꯟꯀꯤ ꯀꯣꯝꯍꯜꯂꯤꯔꯥ ꯅꯠꯇ꯭ꯔꯒ ꯁꯣꯏꯗꯅꯕꯨ ꯐꯤꯗꯨ ꯀꯣꯝꯃꯤꯔꯥ ꯍꯥꯏꯕꯗꯨꯃꯗꯤ ꯈꯪꯗ꯭ꯔꯦ꯫ ꯑꯗꯨꯒ ꯑꯗꯨꯝ ꯑꯌꯥꯝꯕ ꯃꯇꯝꯗ ꯃꯅꯦꯝ ꯃꯀꯨ ꯂꯩꯇ꯭ꯔꯒꯗꯤ, "ꯑꯦ, ꯅꯪꯁꯦ ꯑꯩꯒꯤ ꯅꯨꯡꯁꯤꯅꯕ ꯅꯨꯄꯥꯅꯤ" ꯍꯥꯏꯕꯒꯤ ꯃꯑꯣꯡ ꯑꯃꯗ ꯎꯠꯊꯣꯛꯄ꯫ ꯃꯥꯒꯤ ꯃꯄꯨꯔꯣꯏꯕꯁꯤꯅ ꯍꯜꯂꯛꯄ ꯃꯇꯝꯗꯗꯤ ꯃꯥꯒꯤ ꯁꯑꯣꯡꯁꯦ ꯌꯥꯝ ꯊꯨꯅ ꯑꯗꯨꯝ ꯆꯦꯟꯖ ꯇꯧꯕꯗꯣꯀꯣ, ꯄꯨꯔꯥ ꯃꯑꯣꯡ ꯑꯃꯗ ꯂꯩꯀꯣ꯫ ꯑꯗꯒꯤ ꯀꯥꯗꯒꯤ ꯃꯄꯥꯟ ꯁꯨꯡꯊꯣꯛ ꯊꯣꯛꯇꯕꯤ, ꯑꯗꯩ ꯃꯄꯨꯔꯣꯏꯕꯅ ꯉꯥꯡꯕ ꯈꯣꯠꯄꯗ ꯏꯟꯊꯤ ꯅꯨꯡꯉꯥꯏꯅ ꯈꯨꯝꯗꯕꯤ, ꯃꯄꯨꯔꯣꯏꯕꯁꯦ ꯃꯥꯅ ꯅꯨꯡꯗ ꯅꯨꯡꯁꯤꯔꯕꯒꯤ ꯇꯥꯏꯞꯇ ꯑꯗꯨꯝ ꯂꯣꯏꯅꯈꯤꯕ, ꯑꯗꯨꯁꯨ ꯃꯉꯣꯟꯗ ꯃꯃꯤꯠꯅꯐꯥꯎ ꯍꯟꯅ ꯌꯦꯡꯗꯕ꯫ ꯍꯧꯖꯤꯛꯀꯤ ꯅꯨꯄꯥꯁꯤꯗ ꯅꯨꯄꯤꯁꯤꯒꯤ ꯑꯉꯛꯄ ꯒꯨꯜ ꯑꯃꯅꯅꯦ, ꯌꯥꯝ ꯊꯤꯅ ꯉꯛꯑꯦꯀꯣ ꯅꯨꯄꯤꯁꯦ꯫ ꯃꯁꯛꯅꯒ ꯐꯖꯕꯅꯦ꯫ ꯃꯥꯅ ꯇꯧꯊꯣꯔꯛꯄꯁꯦ ꯍꯦꯛꯇ ꯁꯥꯎꯒꯦ ꯍꯥꯏꯕꯁꯦ ꯉꯝꯗꯕꯗꯣꯀꯣ꯫ ꯐꯅ ꯃꯄꯨꯔꯣꯏꯕꯅ ꯍꯜꯂꯛꯑꯒ ꯃꯄꯨꯔꯣꯏꯕ ꯃꯆꯥꯁꯤꯡꯒ ꯄꯨꯟꯅ ꯍꯔꯥꯎ ꯇꯌꯥꯝꯅ ꯂꯩꯈ꯭ꯔꯒ ꯃꯉꯣꯟꯗ ꯃꯤꯠꯆꯤꯅꯐꯥꯎ ꯌꯦꯡꯉꯛꯇꯕ ꯃꯇꯝꯗ ꯍꯧꯖꯤꯛꯀꯤ ꯅꯨꯄꯥꯁꯦ ꯃꯥꯗꯤ ꯌꯥꯝ ꯋꯥꯏꯑꯦꯕꯀꯣ꯫ ꯅꯨꯡꯁꯤꯅꯔꯨꯕ ꯀꯧꯕꯅꯤꯅꯀꯣ, ꯅꯨꯡꯁꯤꯅꯕ ꯍꯥꯏꯁꯤꯗꯤ ꯄꯨꯔꯥ ꯑꯉꯥꯎꯕꯅꯤ꯫ ꯅꯨꯡꯁꯤꯕꯁꯤꯗꯤ ꯈꯥꯡꯕ ꯉꯝꯗꯕ ꯈꯣꯏꯔꯥꯡꯕ ꯈꯣꯏꯁꯥꯎꯕꯁꯦ ꯃꯥꯁꯦ ꯃꯊꯟꯇ ꯄ꯭ꯔꯣꯛ ꯄ꯭ꯔꯣꯛ ꯆꯥꯛꯑꯦ꯫ ꯑꯗꯨꯒ ꯍꯤꯡꯒꯣꯜꯃꯛꯇ ꯁꯨꯕ ꯑꯣꯏꯔꯁꯨ, ꯑꯗꯒꯤ ꯁꯤꯡꯃꯛꯇ ꯈꯥꯏꯕ ꯑꯣꯏꯔꯁꯨ ꯃꯥꯁꯦ ꯑꯩꯈꯣꯏꯒꯤ ꯊꯣꯛꯂꯛꯀꯗ꯭ꯔꯥ, ꯊꯣꯛꯂꯛꯀꯗ꯭ꯔꯥ ꯍꯥꯏꯅ ꯈꯟꯕ, ꯑꯗꯒꯤ ꯏꯁꯤꯡ ꯊꯛꯅꯤꯡꯉꯦ ꯀꯥꯏꯅ ꯍꯥꯏꯖꯟꯕ, ꯑꯗꯩ ꯏꯁꯤꯡꯗꯣ ꯍꯦꯛ ꯄꯤꯔꯝꯃꯒ ꯃꯉꯣꯟꯗ ꯏꯪꯒꯤꯠ ꯑꯝꯇ ꯄꯤꯔꯝꯗꯅ ꯑꯗꯨꯝ ꯆꯪꯈꯤꯕ꯫ ꯌꯥꯝ ꯊꯤꯅ ꯁꯤꯡꯕ ꯅꯨꯄꯤꯅꯤ ꯍꯥꯏꯌꯦꯀꯣ ꯍꯧꯖꯤꯛꯀꯤ ꯃꯇꯩꯃꯁꯦ꯫ ꯑꯗꯨꯒ ꯃꯥꯒꯤ ꯌꯥꯝ ꯅꯣꯛꯅꯤꯡꯕ ꯑꯃꯅ, ꯃꯄꯨꯔꯣꯏꯕꯁꯤꯅ ꯍꯦꯛ ꯆꯠꯈ꯭ꯔꯕ ꯅꯨꯄꯥꯁꯤꯗ ꯄꯨꯔꯥ ꯃꯄꯨꯔꯣꯏꯕꯒꯤ ꯇꯥꯏꯞꯇ ꯃꯥꯅ ꯑꯃꯨꯛ ꯂꯣꯏꯅꯗꯣꯏꯅꯦꯕ꯫ ꯄꯤꯖ ꯄꯤꯊꯛꯄꯗ ꯑꯣꯏꯔꯣ, ꯁꯦꯕꯥꯗ ꯑꯣꯏꯔꯣ, ꯌꯥꯝꯅ ꯑꯗꯨꯝ ꯃꯅꯨꯡ ꯃꯄꯥꯟ ꯌꯥꯝꯅ ꯑꯗꯨꯛꯀꯤ ꯃꯇꯤꯛ ꯅꯥꯏꯕ ꯅꯨꯄꯤꯅꯤ꯫ ꯑꯗꯨꯒ ꯅꯨꯄꯥꯁꯤꯅꯁꯨ ꯍꯪꯈꯤꯕ ꯂꯩꯀꯣ, "ꯀꯔꯤꯒꯤꯅꯣ ꯑꯩꯈꯣꯏꯒꯤ ꯅꯨꯡꯁꯤꯅꯔꯕꯅꯤꯅꯀꯣ, ꯅꯪꯅ ꯑꯩꯒꯤꯗꯃꯛꯇ ꯀꯗꯥꯏ ꯐꯥꯎꯅ ꯂꯦꯞꯄ ꯉꯝꯗꯣꯏꯅꯣ? ꯑꯗꯨꯒ ꯅꯪꯅ ꯑꯩ ꯅꯨꯡꯁꯤ ꯍꯥꯏꯔꯒ ꯅꯪꯒꯤ ꯅꯄꯨꯔꯣꯏꯕ ꯍꯜꯂꯛꯑꯒꯅ ꯅꯄꯨꯔꯣꯏꯕꯗ ꯄꯨꯔꯥ ꯑꯣꯟꯁꯤꯜꯂꯒ ꯑꯩꯉꯣꯟꯗꯕꯨ ꯃꯤꯠꯆꯤꯅ ꯌꯦꯡꯉꯛꯇ꯭ꯔꯤꯗꯨꯅ ꯀꯔꯤꯒꯤꯅꯣ ꯈꯣꯠꯄꯅꯣ?" ꯍꯥꯏꯔꯒ ꯅꯨꯄꯤꯁꯤꯅ ꯃꯇꯝꯗꯨꯗ ꯈꯨꯝꯈꯤꯕꯁꯦ, "ꯑꯁ, ꯑꯩ ꯃꯥ ꯀꯤꯕꯒꯤꯅꯤ ꯈꯣꯠꯄꯒꯤꯅꯤ, ꯑꯩ ꯃꯥ ꯅꯨꯡꯁꯤꯗꯦ꯫ ꯑꯗꯨ ꯃꯥꯁꯦ ꯅꯨꯄꯤ ꯑꯉꯥꯡꯗ ꯑꯗꯨꯝ ꯈꯔ ꯑꯇꯣꯞꯄ ꯂꯩꯁꯥꯕꯤ ꯃꯆꯥ, ꯑꯗꯩ ꯃꯧ ꯅꯍꯥꯗ ꯑꯗꯨꯝ ꯀꯣꯏ ꯈꯣꯠꯂꯤ" ꯀꯥꯏꯅ ꯃꯥꯅꯁꯨꯀꯣ, ꯅꯨꯄꯤꯁꯤꯅ ꯍꯧꯖꯤꯛꯀꯤ ꯅꯨꯄꯥꯁꯤꯗ ꯄꯥꯎꯁꯦ ꯇꯝꯃꯤ꯫ ꯑꯗꯨꯃꯛꯅ ꯇꯁꯦꯡꯅ ꯀꯣꯏꯕ꯭ꯔꯥ ꯀꯣꯏꯗꯕ꯭ꯔꯥ ꯍꯥꯏꯕꯗꯨꯃꯗꯤ ꯈꯪꯗꯦ, ꯅꯨꯄꯥ ꯃꯥꯅꯁꯨ ꯈꯪꯉꯨꯗꯦ꯫ ꯌꯨꯝꯗꯒ ꯄꯥꯛꯅ ꯄꯥꯛꯅ ꯍꯜꯂꯛꯇꯕꯅꯤꯅ ꯈꯤꯇꯪꯁꯨ ꯆꯤꯡꯅꯒꯨꯝ ꯇꯧ, ꯆꯨꯝꯕ ꯃꯥꯟꯒꯨꯝꯁꯨ ꯇꯧꯗꯦ, ꯆꯔꯛ ꯆꯍꯤꯡꯅꯕꯗꯣ ꯑꯣꯏꯌꯦꯕ꯫ ꯅꯣꯡꯃ ꯀꯥꯎꯕ ꯉꯝꯗꯕꯀꯣ ꯅꯨꯄꯥꯁꯤꯅ, ꯆꯩꯔꯥꯎꯕꯅꯤ ꯍꯥꯏꯌꯦ꯫ ꯆꯩꯔꯥꯎ ꯆꯤꯡ ꯀꯥꯕꯁꯤꯗ ꯃꯣꯏꯁꯦ ꯄꯨꯂꯞ ꯆꯠꯂꯦꯀꯣ, ꯅꯨꯄꯥꯁꯤꯁꯨ ꯌꯥꯎꯏ ꯆꯠꯂꯤꯁꯦ꯫ ꯑꯗꯨꯒ ꯃꯇꯩꯃꯒꯤ ꯃꯆꯥꯁꯤꯡꯁꯨ ꯌꯥꯎꯏ, ꯃꯀꯨꯕꯣꯛ ꯃꯅꯦꯝꯕꯣꯛ ꯃꯣꯏ ꯂꯣꯏ ꯆꯠꯂꯦ꯫ ꯃꯆꯥꯅꯨꯄꯥ ꯊꯤꯀꯥꯗꯥꯔꯁꯦ ꯁꯤꯗꯤ ꯌꯥꯎꯗꯦ, ꯃꯥꯗꯤ ꯊꯕꯛ ꯁꯪꯗꯦꯅꯀꯣ꯫ ꯃꯃꯥꯟꯅꯕ ꯃꯌꯥꯝꯒ ꯑꯩꯈꯣꯏ ꯆꯩꯔꯥꯎꯕꯒꯤ ꯆꯥꯛ ꯏꯁꯤꯡ ꯈꯔ ꯆꯥ, "ꯑꯁ, ꯑꯩ ꯊꯕꯛ ꯆꯠꯇꯣꯏꯅꯦ" ꯍꯥꯏꯔꯒ ꯑꯗꯨꯝ ꯆꯠꯈꯤꯕ ꯍꯥꯏꯇꯥꯔꯦꯅꯦ꯫ ꯑꯗꯨꯃꯛꯅ ꯊꯕꯛ ꯆꯠꯂꯤꯕ꯭ꯔꯥ, ꯃꯃꯥꯟꯅꯕ ꯃꯌꯥꯝꯒ ꯄꯨꯜꯂꯤꯕ꯭ꯔꯥ ꯈꯪꯗꯦ꯫ ꯑꯗꯨꯒ ꯍꯧꯖꯤꯛꯀꯤ ꯅꯨꯄꯥꯁꯤꯁꯨ ꯃꯥꯁꯨ ꯌꯥꯎꯔꯦꯀꯣ ꯆꯩꯔꯥꯎ ꯆꯤꯡ ꯀꯥꯕꯁꯦ꯫ ꯅꯨꯃꯤꯠꯁꯤꯗ ꯃꯇꯩꯃꯁꯤꯅ ꯐꯖꯕꯗꯤ ꯑꯗꯨꯛꯀꯤ ꯃꯇꯤꯛ ꯐꯖꯩ ꯍꯥꯏ꯫ ꯑꯁ, ꯋꯥꯡ ꯆꯥꯎꯔꯒꯀꯣ, ꯉꯥꯔꯣꯏ ꯁꯕꯥꯟꯒ ꯍꯥꯏꯅꯩ ꯍꯥꯏ꯫ ꯉꯥꯔꯣꯏ ꯁꯕꯥꯟꯒ ꯇꯥꯔꯗꯅ ꯌꯥꯝ ꯐꯖꯩ꯫ ꯑꯗ ꯑꯩꯈꯣꯏꯒꯤ ꯆꯤꯡꯒ ꯀꯥꯕꯁꯤꯗꯁꯨ ꯑꯗꯨꯝ ꯐꯖꯔꯛꯄꯤ ꯑꯃ ꯂꯩꯗꯥꯏꯅꯦꯀꯣ꯫ ꯑꯗꯩ ꯋꯥꯔꯦ ꯀꯥꯏꯅꯒ ꯃꯥꯒꯤ ꯈꯨꯠꯀꯁꯦ ꯑꯗꯨꯝ ꯇꯥꯞꯀ ꯄꯥꯏꯔ ꯆꯤꯡꯈꯠꯄꯤ꯫ ꯈꯤꯇꯪ ꯐ꯭ꯔꯤ ꯑꯣꯏꯕꯗꯣ, ꯐ꯭ꯔꯤ ꯑꯣꯏꯕ ꯍꯥꯏꯔꯒꯗꯤ ꯆꯩꯔꯥꯎ ꯆꯤꯡ ꯀꯥꯕꯁꯤꯗ ꯀꯔꯤꯒꯨꯝꯕ ꯄꯥꯈꯪ ꯑꯃꯅ ꯃꯧ ꯑꯃꯒꯤ ꯈꯨꯗꯥꯡꯁꯦ ꯇꯥꯞ ꯇꯥꯞ ꯄꯥꯏꯕꯗꯤ ꯌꯥꯕ ꯅꯠꯇꯦꯗꯅꯀꯣ꯫ ꯑꯩꯈꯣꯏ ꯃꯩꯇꯩꯒꯤ ꯆꯠꯅꯕꯤꯗ ꯁꯤꯁꯦ ꯆꯠꯅꯗꯦ, ꯌꯥꯗꯦ꯫ ꯑꯗꯨꯕꯨ ꯆꯩꯔꯥꯎ ꯆꯤꯡ ꯀꯥꯕꯁꯤ ꯈꯨꯗꯣꯡꯆꯥꯕꯗꯣ ꯂꯧꯔꯒ ꯀꯥꯈꯠꯄ ꯉꯝꯃꯤ ꯉꯝꯗꯦ ꯍꯥꯏꯕꯒꯤ ꯃꯑꯣꯡꯁꯤꯗ ꯃꯥꯅ ꯈꯨꯗꯥꯡꯁꯦ ꯄꯥꯏꯔꯒ ꯆꯤꯡꯈꯠꯄꯤꯀꯣ꯫ ꯋꯥꯈꯜꯁꯦ ꯑꯗꯨꯝ ꯑꯗꯨꯛꯀꯤ ꯃꯇꯤꯛ ꯅꯨꯡꯉꯥꯏ, ꯍꯥꯏꯗꯤ ꯈꯨꯗꯥꯡꯒ ꯄꯥꯏ, ꯃꯌꯥꯝ ꯃꯃꯥꯡꯁꯤꯗ ꯑꯩꯅ ꯏꯇꯩꯃꯁꯤꯒꯤ ꯈꯨꯗꯥꯡ ꯄꯥꯏꯔꯤꯁꯦ ꯄꯨꯔꯥ ꯃꯌꯥꯝ ꯃꯥꯡꯗ ꯆꯥꯎꯊꯣꯛꯆꯕꯗꯣ, ꯈ꯭ꯋꯥꯏꯗꯒꯤ ꯐꯖꯕꯤ ꯅꯨꯄꯤ ꯑꯃꯒꯤ ꯈꯨꯗꯥꯡꯁꯦ ꯑꯩꯅ ꯄꯥꯏꯔꯕꯅꯤ꯫ ꯑꯗꯨꯒ ꯈꯟꯖꯩ ꯃꯊꯟꯇ, ꯅꯥꯄꯜ ꯌꯥꯝ ꯇꯧꯖꯩꯀꯣ ꯅꯨꯄꯥꯁꯤꯅ꯫ ꯍꯥꯏꯗꯤ ꯅꯥꯄꯜ ꯇꯧꯖꯩ ꯍꯥꯏꯕꯗꯤ ꯃꯊꯃꯣꯏꯗ, ꯅꯨꯡꯒꯤ ꯊꯃꯣꯏꯁꯤꯗ ꯅꯥꯄꯜ ꯑꯃ ꯇꯣꯉꯥꯟꯅ ꯇꯧꯖꯕ꯫ ꯂꯩꯔꯤꯕ ꯃꯌꯥꯝꯁꯤꯒꯤ ꯃꯃꯥꯡ, ꯑꯗꯒꯤ ꯂꯩꯔꯤꯕ ꯃꯥꯅ ꯀꯥꯔꯤꯕ ꯆꯤꯡ, ꯎ, ꯄꯥꯝꯕꯤꯀꯣ, ꯈꯨꯗꯤꯡꯃꯛꯇ ꯍꯥꯏꯕ ꯇꯥꯔꯦꯅꯦ꯫ ꯑꯗꯨꯒ ꯇꯥꯝꯅ ꯎꯔꯤꯕ ꯂꯧꯕꯨꯛ ꯂꯝꯍꯥꯡꯁꯤꯡꯁꯤꯗ ꯃꯥꯅ ꯅꯥꯄꯜ ꯇꯧꯖꯩꯑꯕ꯫ ꯀꯔꯤ ꯍꯥꯏꯅ ꯅꯥꯄꯜ ꯇꯧꯖꯈꯤꯒꯦ ꯍꯥꯏꯕꯗ, ꯅꯣꯏꯅꯗꯤ ꯈꯪꯗꯦꯀꯣ, ꯅꯣꯏꯅ ꯈꯪꯉꯝꯗꯕꯗꯤ ꯌꯥꯏꯀꯣ, ꯑꯩꯅ ꯏꯇꯩꯃꯒꯤ ꯈꯨꯗꯥꯡ ꯄꯥꯏꯔꯤꯁꯦ, ꯃꯥꯁꯦ ꯑꯩꯒꯤ ꯑꯣꯏꯔꯕꯅꯤ, ꯑꯩꯒꯤ ꯑꯣꯏꯔꯕꯅꯤ, ꯃꯥꯁꯦ ꯑꯩꯒꯤꯅꯤ, ꯍꯧꯖꯤꯛ ꯍꯧꯖꯤꯛꯇꯤ ꯑꯩ ꯈꯛꯇꯒꯤꯅꯤ, ꯄꯨꯟꯁꯤ ꯆꯨꯞꯄꯁꯨ ꯑꯩ ꯈꯛꯇꯒꯤ ꯑꯣꯏꯅꯤ, ꯁꯤ ꯈꯨꯗꯤꯡꯃꯛꯁꯦ ꯅꯣꯏꯅ ꯈꯪꯉꯝꯃꯣꯏ ꯍꯥꯏꯕꯒꯤ ꯅꯥꯄꯜ ꯑꯃ ꯃꯉꯣꯟꯗ ꯐꯥꯎꯋꯦꯕ꯫ ꯀꯔꯝꯕ ꯑꯉꯥꯎꯕ ꯋꯥꯈꯜꯅꯣ, ꯑꯉꯥꯎꯕ ꯃꯥꯂꯪꯅꯣ ꯍꯥꯏꯕꯗꯨꯗꯤ ꯃꯥ ꯈꯪꯗꯦ꯫ ꯑꯗ ꯃꯥꯅ ꯅꯥꯄꯜ ꯐꯥꯎꯖꯈꯤꯕꯁꯤ ꯃꯅꯦꯝ ꯃꯀꯨꯗꯐꯥꯎ ꯃꯥ ꯅꯥꯄꯜ ꯇꯧꯖꯈꯤ꯫ "ꯅꯣꯏꯒꯤ ꯅꯃꯧ ꯅꯨꯄꯤꯁꯤꯗꯤ ꯃꯃꯤꯡ ꯈꯛꯇꯒꯤ ꯅꯣꯏꯒꯤ ꯅꯃꯧ ꯅꯨꯄꯤ ꯑꯣꯏꯕꯒꯤ ꯋꯥꯅꯤ, ꯃꯥꯗꯤ ꯑꯩꯒꯤ ꯑꯣꯏꯔꯕꯅꯤ" ꯍꯥꯏꯕꯒꯤ ꯅꯥꯄꯜꯅ ꯊꯨꯝꯃꯠꯂꯕ ꯃꯁꯥꯁꯤꯅ ꯆꯩꯔꯥꯎꯕ ꯅꯨꯃꯤꯠꯁꯤꯗ ꯃꯥꯁꯦ ꯄꯨꯔꯥ, ꯀꯩ ꯍꯥꯏꯅꯤ, ꯌꯥꯝ ꯊꯤꯅ ꯅꯨꯡꯉꯥꯏꯕ, ꯑꯗꯒꯤ ꯃꯥꯂꯪꯕꯅꯒ ꯂꯤꯔꯤ ꯂꯤꯔꯤ ꯁꯤꯠꯄ ꯀꯥꯟꯗ ꯃꯁꯥꯗ ꯐꯥꯎꯔꯒ, ꯑꯩ ꯍꯥꯏꯕ ꯍꯩꯇ꯭ꯔꯦꯁꯦ, ꯃꯥꯒꯤ ꯊꯃꯣꯏꯁꯤꯗ ꯐꯥꯎꯕꯅꯦꯕꯀꯣ꯫ ꯀꯔꯤ ꯍꯥꯏꯅ ꯍꯥꯏꯔꯒ ꯑꯩꯅ ꯐꯣꯡꯗꯣꯛꯀꯗꯕꯅꯣ ꯈꯪꯗꯦ꯫ ꯑꯗꯣ ꯅꯥꯄꯜ ꯑꯃꯅ ꯊꯨꯝꯍꯠꯂꯕ ꯃꯁꯥꯁꯦ ꯊꯨꯝꯍꯠꯂꯒ ꯐꯥꯎꯖꯈꯤꯕ ꯅꯨꯃꯤꯠꯅꯤ ꯍꯥꯏ꯫ ꯁꯤꯒꯤ ꯅꯨꯃꯤꯠꯁꯦ ꯃꯥ ꯀꯥꯎꯕ ꯉꯝꯗꯦ꯫ ꯍꯜꯂꯛꯄꯗꯒꯀꯣ ꯅꯨꯃꯤꯠꯀ ꯇꯥꯔꯦ, ꯍꯧꯈ꯭ꯔꯦ ꯆꯩꯔꯥꯎꯕꯒꯤ ꯅꯨꯡꯉꯥꯏꯔꯕ ꯅꯨꯃꯤꯠꯁꯦ꯫ ꯅꯨꯡꯁꯤꯕꯗ ꯄꯨꯔꯥ ꯉꯥꯎꯔꯦ ꯃꯇꯩꯃꯁꯤꯁꯨ, ꯑꯗꯨꯒ ꯍꯧꯖꯤꯛꯀꯤ ꯅꯨꯄꯥꯁꯤꯁꯨ ꯅꯨꯡꯁꯤꯕꯗ ꯄꯨꯔꯥ ꯉꯥꯎꯔꯒ ꯃꯇꯝ ꯈꯔꯗꯤ ꯑꯗꯨꯝ ꯐꯖꯅ ꯅꯨꯡꯁꯤꯅꯔꯦ꯫ ꯃꯣꯏꯕꯥꯅꯤꯒꯤ ꯑꯣꯏꯕ ꯁꯪꯁꯥꯔ ꯑꯃꯗ ꯂꯩꯔꯦꯀꯣ꯫ ꯑꯗ ꯂꯩꯕꯁꯤꯗ ꯃꯔꯛꯇ ꯁꯥꯎꯅꯕ ꯈꯣꯠꯅꯕꯁꯨ ꯑꯗꯨꯝ ꯌꯥꯎꯈꯤꯀꯣ꯫ ꯃꯄꯨꯔꯣꯏꯕ ꯍꯦꯛ ꯍꯜꯂꯛꯑꯒꯅ ꯑꯩꯉꯣꯟꯗ ꯍꯦꯛ ꯍꯟꯅ ꯌꯦꯡꯗꯕ ꯍꯥꯏꯕꯒꯤ ꯀꯜꯂꯛꯄ ꯈꯝꯕꯟꯕꯁꯤꯅꯀꯣ, ꯏꯇꯩꯃꯁꯦ ꯃꯥꯒꯤ ꯃꯄꯨꯔꯣꯏꯕ ꯂꯩꯖꯩꯅꯦ ꯍꯥꯏꯕꯁꯦ ꯍꯦꯛ ꯍꯦꯛ ꯀꯥꯎꯊꯣꯛꯄ ꯑꯃ ꯇꯧꯋꯦ ꯅꯨꯄꯥꯁꯤꯗ꯫ ꯑꯗ ꯁꯤꯗꯩꯁꯤꯗ ꯀꯃꯥꯏꯅ ꯇꯧꯒꯦꯗꯀꯣ, ꯍꯨꯔꯥꯟꯕꯒꯤ 10ꯅꯤ ꯃꯄꯨꯒꯤ ꯅꯣꯡꯃꯅ ꯀꯃꯥꯏꯅ ꯇꯧꯒꯦ ꯁꯤꯗ ꯅꯣꯡꯃ ꯀꯥꯁꯤꯗ ꯄꯨꯟꯅ ꯂꯩꯔꯤꯉꯩꯗ, ꯃꯇꯩꯃꯒꯤ ꯀꯥꯁꯤꯗ ꯄꯨꯟꯅ ꯂꯩꯔꯤꯉꯩꯁꯤꯗꯀꯣ, ꯑꯗꯨꯃꯛꯅ ꯐꯠꯇꯕ ꯌꯨꯝꯕꯥꯟ ꯃꯔꯤ ꯊꯝꯕꯒꯤ ꯑꯗꯨꯗ ꯊꯦꯡꯅꯈꯤꯕꯗꯤ ꯅꯠꯇꯦꯀꯣ, ꯃꯅꯦꯝꯄꯣꯛꯁꯤꯅ ꯊꯦꯡꯅꯗꯣꯏꯁꯦ꯫ ꯀꯣꯏꯅꯗꯅ ꯂꯩꯕꯒꯤ ꯃꯑꯣꯡ ꯃꯇꯧꯗꯣ, ꯃꯇꯩ ꯃꯅꯥꯎ ꯑꯃꯅ ꯋꯥꯔꯤ ꯁꯥꯟꯅꯕ, ꯅꯨꯡꯁꯤꯅꯕ, ꯑꯣꯏꯅꯕ, ꯀꯦꯅꯕꯒꯤ ꯃꯑꯣꯡ ꯃꯇꯧ ꯇꯧꯔꯤꯉꯩꯁꯤꯗ ꯃꯅꯦꯝꯄꯣꯛꯁꯦ ꯃꯥꯁꯦ ꯐꯠ ꯂꯥꯎꯅ ꯐꯥꯎꯖꯤꯜꯂꯛꯄꯅꯦꯕ꯫ ꯅꯍꯥꯟꯈꯩꯗꯤ ꯃꯥꯁꯦ ꯕꯖꯥꯔ ꯀꯣ, ꯃꯣꯏ ꯀꯩꯊꯦꯜ ꯃꯆꯥ ꯕꯖꯥꯔꯗꯣ ꯑꯗ ꯍꯦꯛ ꯊꯣꯛꯄꯅꯤ꯫ ꯐꯥꯎꯖꯤꯜꯂꯛꯀꯥꯟꯁꯤꯗ ꯃꯥꯅ ꯆꯪꯉꯛꯄ, ꯆꯪꯉꯛꯄ ꯀꯥꯟꯁꯤꯗ ꯈꯪꯕ ꯍꯥꯏꯇꯥꯔꯦ꯫ ꯃꯣꯏ ꯑꯍꯨꯝꯁꯦ ꯆꯞ ꯃꯥꯟꯅꯅ ꯈꯪꯉꯦ꯫ ꯁꯤꯗꯒꯤ ꯍꯦꯛꯇ ꯃꯅꯦꯝꯄꯣꯛꯁꯤꯅ ꯁꯥꯎꯗꯅꯀꯣ, ꯅꯨꯄꯥꯁꯤꯗ ꯍꯥꯟꯅ ꯈꯨꯄꯥꯛ ꯊꯥꯏ꯫ ꯈꯨꯄꯥꯛ ꯊꯥꯕꯗꯒꯤ ꯃꯇꯩꯃꯁꯦ ꯃꯥꯁꯦ ꯀꯩꯝ ꯍꯥꯏꯗꯦꯀꯣ, ꯇꯨꯃꯤꯟꯅ ꯂꯩ ꯃꯥꯁꯦ꯫ ꯑꯁꯤꯗꯒꯤ ꯃꯅꯦꯝꯄꯣꯛꯁꯦ ꯃꯥꯁꯦ ꯑꯩꯈꯣꯏ ꯂꯩꯀꯥꯏ ꯇꯥꯔꯒꯗꯤ ꯐꯖꯗꯦ ꯍꯥꯏꯅ ꯈꯟꯕꯩꯔꯥ ꯀꯩꯅꯣ, "ꯂꯩꯌꯨ, ꯅꯪ ꯉꯁꯤ ꯅꯌꯨꯝꯗ ꯍꯟꯕ ꯌꯥꯔꯣꯏ, ꯂꯩꯌꯨ" ꯁꯤꯅꯦ꯫ ꯃꯥꯁꯦ ꯄꯥꯈꯠꯂꯦꯀꯣ, ꯄꯥꯈꯠꯅꯔꯦ ꯂꯣꯏꯅꯃꯛ꯫ ꯑꯗꯒꯤ ꯃꯀꯨꯕꯣꯛꯁꯦ ꯍꯜꯂꯛꯑꯒ ꯃꯣꯏꯕꯥꯅꯤ ꯀꯥꯗ ꯂꯩꯔꯝꯃꯤ ꯈꯣꯠꯂꯝꯃꯤ, ꯁꯨꯃꯥꯏꯅ ꯇꯧꯏ ꯈꯣꯠꯂꯤ ꯀꯥꯏꯅ ꯍꯥꯏꯔꯒ ꯃꯅꯦꯝꯄꯣꯛꯁꯤꯅ ꯃꯃꯧ ꯅꯨꯄꯤꯁꯦ ꯐꯨꯏꯀꯣ, ꯃꯃꯥꯏ ꯃꯃꯤꯠ ꯈꯪꯅ ꯊꯥꯖꯜꯂꯦꯗ꯫ ꯀꯌꯥꯃꯨꯛ ꯌꯥꯝꯅ ꯍꯩꯒꯦ, ꯀꯌꯥꯃꯨꯛ ꯌꯥꯝꯅ ꯁꯤꯡꯒꯦ ꯍꯥꯏꯕꯗꯣ ꯍꯧꯖꯤꯛꯀꯤ ꯃꯇꯩꯃꯁꯦ ꯃꯥꯅ ꯌꯥꯝ ꯐꯖꯅ ꯈꯨꯝꯃꯛꯑꯦꯕ ꯄꯥꯎꯈꯨꯝꯁꯦ꯫ ꯀꯔꯤ ꯍꯥꯏꯅ ꯈꯨꯝꯃꯛꯀꯦꯗꯅꯦ, "ꯑꯩꯒꯤ ꯃꯤꯠꯁꯤꯗ ꯇꯤꯜ ꯑꯃ ꯆꯪꯈꯤꯕꯅꯤ, ꯇꯤꯟꯗꯣ ꯂꯧꯊꯣꯛꯍꯟꯕꯅꯤ ꯃꯉꯣꯟꯗ꯫ ꯑꯗꯣ ꯇꯤꯟꯗꯣ ꯂꯧꯊꯣꯛꯈ꯭ꯔꯕ ꯇꯨꯡꯗꯨꯗ ꯏꯕꯥꯅꯤ ꯉꯁꯥꯏ ꯇꯤꯟꯗꯨꯅ ꯆꯪꯉꯛꯈꯤꯕꯗꯨꯗ ꯑꯩꯅ ꯃꯤꯠꯇꯣ ꯊꯨꯞꯄ ꯈꯣꯠꯄ, ꯑꯗꯩ ꯀꯃꯥꯏꯅ ꯆꯪꯉꯛꯏ, ꯑꯗꯨꯒꯤ ꯋꯥꯔꯤ ꯉꯥꯏꯍꯥꯛ ꯁꯥꯟꯅꯔꯝꯕꯅꯤ ꯀꯣꯏꯗꯗꯅ꯫ ꯑꯗꯨꯃꯛꯅ ꯏꯕꯥꯅꯤ ꯐꯠꯇꯕ ꯂꯤꯆꯠ ꯑꯝꯇ ꯆꯠꯈꯤꯕ ꯂꯩꯇꯦ꯫ ꯑꯩꯒꯤ ꯃꯤꯠꯇꯨꯗ ꯇꯤꯟꯅ ꯆꯪꯉꯛꯄꯗꯨꯒꯤ ꯀꯣꯟꯅ ꯉꯁꯥꯏ ꯇꯤꯟ ꯆꯪꯉꯛꯏꯕ ꯇꯥꯏꯃꯤꯡꯗꯨꯗ ꯑꯣꯏꯅꯈꯤꯕ ꯐꯤꯕꯝ ꯍꯥꯏꯗꯤ, ꯑꯣꯏꯅꯈꯤꯕ ꯍꯥꯏꯔꯒꯗꯤ ꯑꯩꯈꯣꯏꯒꯤ ꯑꯅꯥꯕ ꯀꯣ, ꯃꯤꯠꯇ ꯇꯤꯟꯅ ꯆꯪꯕꯒꯤ ꯑꯅꯥꯕ ꯆꯩꯅꯥ ꯈꯥꯡꯉꯤꯉꯩꯗ ꯑꯗ ꯅꯣꯛꯅꯤꯡꯕꯒꯤ ꯃꯑꯣꯡ ꯃꯇꯧꯗꯣ ꯇꯝꯃꯒ ꯏꯕꯥꯅꯤ ꯅꯣꯛꯑꯒ ꯋꯥꯔꯤ ꯁꯥꯟꯅꯔꯝꯕꯅꯦꯅ ꯌꯥꯝ ꯍꯩꯅ ꯁꯤꯡꯅ ꯈꯨꯝꯃꯛꯑꯦꯕꯀꯣ꯫ ꯁꯤꯒꯤ ꯄꯥꯎꯈꯨꯝꯁꯦ ꯇꯥꯕꯗ ꯅꯨꯄꯥꯁꯦ ꯃꯥꯁꯦ ꯁꯣꯔ ꯑꯃ ꯍꯣꯜꯂꯦꯕ꯫ ꯑꯣ, ꯑꯁ, ꯀꯜꯂꯦ, ꯏꯇꯩꯃꯅ ꯑꯩꯈꯣꯏꯕꯥꯅꯤꯁꯦ ꯀꯜꯂꯦ ꯁꯤꯅꯤꯗꯀꯣ꯫ ꯑꯗꯨꯃꯥꯏꯅ ꯂꯥꯟꯅ ꯈꯜꯂꯦ ꯈꯣꯠꯂꯦ ꯀꯥꯏꯅ ꯌꯥꯝ ꯐꯖꯅ ꯍꯥꯏ꯫ ꯑꯩ ꯉꯁꯥꯏꯗꯒꯤ ꯍꯥꯏꯗꯕꯅꯤꯀꯣ, ꯏꯃꯥꯅ ꯑꯗꯨ ꯌꯥꯝ ꯂꯥꯟꯅ ꯂꯧꯕꯗꯣ ꯂꯧꯕꯤꯒꯅꯨ ꯈꯣꯠꯄꯤꯒꯅꯨ, ꯑꯩ ꯏꯆꯥ ꯂꯩꯔꯕꯅꯤ, ꯏꯄꯨꯔꯣꯏꯕ ꯂꯩꯔꯕꯅꯤ, ꯑꯗꯨꯒ ꯍꯧꯖꯤꯛꯀꯤ ꯅꯨꯄꯥꯁꯦ ꯃꯥꯗꯤ ꯏꯄ꯭ꯋꯥꯗ ꯏꯄ꯭ꯋꯥꯒꯨꯝꯕꯅꯤ, ꯑꯩꯅ ꯀꯩꯗꯧꯕꯩ ꯃꯉꯣꯟꯗ ꯐꯠꯇꯕ ꯂꯤꯆꯠꯁꯦ ꯆꯠꯇꯣꯏꯅꯣ ꯈꯣꯠꯇꯣꯏꯅꯣꯅ ꯑꯁ ꯋꯥꯍꯩ ꯋꯥꯇꯥꯁꯦ ꯌꯥꯝꯅ ꯂꯤꯔꯤ ꯈꯣꯏꯔꯤ ꯅꯤꯡꯊꯤꯖꯅ ꯍꯥꯏꯔꯛꯑꯦ꯫ ꯑꯗꯩ ꯃꯅꯦꯝꯄꯣꯛꯁꯤꯗꯤ ꯊꯥꯖꯗꯦꯀꯣ, ꯉꯁꯥꯏ ꯃꯥꯗꯤ ꯃꯃꯤꯠꯃꯛꯅ ꯎꯔꯕꯅꯤꯅ ꯅꯆꯤꯟ ꯊꯤꯕ ꯈꯣꯠꯄ ꯀꯥꯏꯅ ꯐꯨꯒꯦ ꯈꯣꯠꯀꯦ ꯇꯧꯕꯁꯤꯗ ꯃꯀꯨꯕꯣꯛꯁꯤꯅ ꯈꯥꯝꯃꯦ꯫ ꯑꯗꯨꯃꯥꯏꯅ ꯇꯧꯒꯅꯨ, ꯐꯠꯇꯦ, ꯈꯔꯁꯨ ꯐꯅ ꯑꯗꯨꯝ ꯈꯟꯕ ꯇꯝꯃꯣ꯫ ꯃꯅꯦꯝꯄꯣꯛꯁꯦ ꯃꯥꯁꯦ ꯃꯩ ꯍꯧꯔꯦꯀꯣ ꯁꯥꯎꯕꯗ꯫ ꯃꯇꯩꯃꯁꯤꯅ ꯍꯥꯏ, "ꯐꯔꯦ, ꯑꯗꯨꯗꯤ ꯑꯩꯒꯤ ꯏꯄꯨꯔꯣꯏꯕꯗꯣ ꯀꯧꯕꯤꯔꯣ, ꯑꯩ ꯋꯥꯔꯤ ꯐꯖꯅ ꯁꯥꯟꯅꯔꯒꯦ꯫" ꯑꯗꯒꯤ ꯁꯤ ꯍꯥꯏꯅꯕꯗꯒꯤꯀꯣ ꯅꯨꯄꯥꯁꯦ ꯃꯥꯁꯦ ꯃꯌꯨꯝꯗ ꯍꯟꯈ꯭ꯔꯦ꯫ ꯑꯗ ꯃꯀꯨꯕꯣꯛꯁꯤꯅ ꯍꯥꯏ, "ꯇꯁꯦꯡꯅ ꯅꯣꯏ ꯃꯔꯤꯁꯦ ꯂꯩꯅꯕ꯭ꯔꯥ ꯂꯩꯅꯗꯕ꯭ꯔꯥꯅ?" ꯍꯪꯗꯣꯛꯑꯦꯕꯀꯣ꯫ ꯑꯗꯩ ꯅꯨꯄꯥꯁꯤꯁꯨ ꯃꯥꯁꯨ ꯂꯩꯅꯗꯦ, ꯀꯃꯥꯏꯅ ꯂꯩꯅꯩꯗꯤ ꯈꯨꯝꯅꯤ, ꯂꯩꯅꯗꯦ, ꯂꯩꯅꯗꯦꯅ꯫ ꯑꯍꯜꯁꯤꯡꯗꯣ ꯀꯤꯕꯅꯤ, ꯃꯥ ꯂꯩꯅꯗꯦ ꯈꯣꯠꯇꯦꯅ ꯍꯥꯏ꯫ ꯑꯗꯩ ꯁꯨꯃꯥꯏꯅ ꯈꯠꯅ ꯆꯩꯅꯗ ꯁꯥꯎꯅ ꯈꯣꯠꯅ ꯇꯧꯋꯦ ꯍꯥꯏꯕꯁꯤ ꯅꯪ ꯀꯅꯥꯝꯇꯗ ꯇꯝꯒꯅꯨ ꯈꯣꯠꯀꯅꯨ, ꯃꯀꯨꯕꯣꯛꯁꯤꯅ ꯍꯥꯏꯔꯦ꯫ ꯍꯥꯏꯕꯗꯤ ꯃꯥꯁꯦ ꯃꯟꯊꯥꯁꯦ ꯁꯥꯔꯦꯀꯣ, ꯁꯥꯔ ꯃꯥꯁꯦ ꯏꯃꯨꯡꯁꯤꯗ ꯍꯜꯂꯒ ꯄꯣꯊꯥꯔꯦ꯫ ꯅꯨꯡꯉꯥꯏꯐꯝꯗꯤ ꯈꯪꯗꯦ꯫ ꯑꯗꯣ ꯃꯥꯅꯗꯤ ꯈꯜꯂꯦ ꯉꯁꯥꯏ ꯑꯗꯨꯝ ꯏꯕꯥꯅꯤꯒꯤꯀꯣ, ꯃꯇꯩꯃꯒ ꯃꯥꯒꯤ ꯃꯔꯤꯁꯦ ꯑꯗꯨꯝ ꯃꯈꯥ ꯇꯥꯅ ꯆꯠꯊꯕ ꯌꯥꯅꯤ꯫ ꯉꯁꯥꯏ ꯏꯇꯩꯃꯅ ꯌꯥꯝ ꯐꯖꯅ ꯅꯤꯡꯊꯤꯖꯅ ꯈꯨꯝꯃꯛꯏꯗꯨꯕꯣ ꯍꯥꯏꯔꯒ ꯌꯥꯝ ꯀꯥ ꯍꯦꯟꯅ ꯑꯗꯨꯒꯤ ꯅꯨꯡꯉꯥꯏꯕꯒꯤ ꯋꯥꯈꯜꯂꯣꯟ ꯑꯃꯗ ꯃꯥꯁꯦ ꯂꯩꯔꯦꯕꯀꯣ꯫ ꯅꯤꯅꯤ ꯍꯨꯝꯅꯤꯁꯦ ꯀꯩꯝ ꯍꯥꯏꯅꯗꯦ꯫ ꯑꯗꯩ ꯃꯥꯁꯨ ꯆꯠꯂꯨꯗ꯭ꯔꯦꯀꯣ꯫ ꯀꯃꯥꯏꯅ ꯆꯠꯁꯟꯒꯅꯤ? ꯀꯧꯗꯤ ꯀꯧꯔꯛꯇꯅ꯫ ꯃꯄꯨꯔꯣꯏꯕꯁꯦ ꯈꯨꯗꯛꯇ ꯂꯥꯛꯇꯦ, ꯅꯤꯅꯤ ꯍꯨꯝꯅꯤꯃꯨꯛ ꯂꯩꯔꯒ ꯂꯥꯛꯑꯦꯀꯣ꯫ ꯂꯥꯛꯑꯀꯥꯟꯁꯤꯗ ꯃꯣꯏꯁꯦ ꯀꯔꯤ ꯋꯥꯔꯤ ꯁꯥꯟꯅꯕꯅꯣ, ꯀꯃꯥꯏꯅ ꯇꯧꯅꯕꯅꯣ ꯈꯪꯗꯦ꯫ ꯃꯀꯨꯕꯣꯛꯁꯦ ꯅꯣꯡꯃ ꯂꯥꯛꯑꯦꯀꯣ, ꯅꯨꯄꯥꯁꯤꯒꯤ ꯃꯌꯨꯝꯁꯤꯗ ꯂꯥꯛꯑꯦ꯫ ꯂꯥꯛꯑꯒ ꯃꯥꯒꯤ ꯑꯩꯈꯣꯏ ꯊꯕꯛ ꯁꯨꯕꯒꯤ ꯈꯨꯠꯁꯨꯃꯟ ꯍꯥꯏꯇꯥꯔꯦꯅꯦ, ꯈꯨꯠꯁꯨꯃꯟꯁꯦ ꯃꯉꯣꯟꯗ ꯄꯤꯕꯤꯔꯦ꯫ ꯄꯤꯕꯤꯔꯒ ꯍꯥꯏꯔꯝꯃꯦ, "ꯑꯁ, ꯍꯧꯖꯤꯛꯇꯤ ꯊꯕꯛ ꯁꯨꯕꯗꯣ ꯃꯈꯥ ꯇꯥꯅ, ꯃꯣꯏ ꯏꯃꯨꯡꯗ ꯊꯕꯛ ꯁꯨꯕꯩ ꯈꯣꯠꯄꯩ ꯃꯇꯦꯡ ꯄꯥꯡꯕꯩ ꯂꯩꯗꯅ, ꯑꯗꯨꯗꯣ ꯁꯨꯔꯅꯣꯅ ꯑꯇꯣꯞꯄ ꯃꯤ ꯑꯃ ꯑꯣꯏꯅ ꯁꯨꯍꯜꯂꯕ ꯖꯥꯠꯅꯤꯗ" ꯍꯥꯏꯅꯔꯦ꯫ ꯍꯥꯏꯅꯔꯤꯕ, ꯃꯣꯏꯅ ꯊꯕꯛ ꯁꯨꯕꯩ ꯍꯥꯏꯅꯔꯤꯕꯁꯦ ꯃꯣꯏ ꯂꯩꯀꯥꯏ ꯑꯗꯨꯋꯥꯏꯗꯒꯤ ꯑꯗꯨꯝꯅꯦꯕꯀꯣ꯫ ꯑꯗꯨꯝ ꯈꯔ ꯀꯩꯅꯣ ꯇꯧꯖꯕ ꯃꯤꯅꯤ, ꯑꯍꯜꯅꯤ, ꯃꯤꯌꯥꯏ ꯆꯜꯂꯕ ꯑꯍꯜꯅꯦꯕ꯫ ꯊꯕꯛ ꯏꯪꯈꯥꯡ ꯌꯥꯝ ꯁꯨꯕ ꯅꯣꯝꯕꯗꯤ ꯀꯟꯖꯕ꯫ ꯑꯗꯣ ꯃꯥ ꯑꯣꯏꯅ ꯃꯇꯝ ꯈꯔ ꯑꯃꯨꯛ ꯁꯨꯍꯜꯂꯒ ꯌꯦꯡꯉꯒꯦ, ꯈꯔ ꯂꯩꯔꯒ ꯅꯪ ꯑꯃꯨꯛ ꯍꯥꯏꯔꯛꯀꯦ ꯈꯣꯠꯂꯛꯀꯦꯅ ꯍꯥꯏ꯫ ꯁꯤꯒꯤ ꯋꯥꯍꯩꯁꯦ ꯇꯥꯕꯁꯦ ꯅꯨꯄꯥꯁꯦ ꯃꯥꯁꯦ ꯌꯥꯝ ꯅꯨꯡꯉꯥꯏꯇꯦꯕ꯫ ꯉꯁꯥꯏꯒꯤ ꯃꯥꯅꯗꯤ ꯌꯥꯔꯅꯤ, ꯐꯔꯅꯤꯅ ꯈꯟꯕ꯫ ꯇꯥꯏꯕꯪ ꯃꯤꯑꯣꯏꯕꯅ ꯈꯟꯕꯅ ꯑꯃ, ꯑꯗꯨꯒ ꯇꯝꯃꯛꯄꯅ ꯑꯃ ꯑꯣꯏꯕꯁꯤꯗꯤ ꯃꯤꯑꯣꯏꯕ ꯈꯨꯗꯤꯡꯃꯛꯀꯤ ꯍꯧꯅꯁꯥ ꯑꯣꯏꯔꯝꯒꯗ꯭ꯔꯥ ꯍꯥꯏꯅ ꯈꯜꯂꯦ꯫ ꯑꯗꯩ ꯃꯥꯁꯦ ꯌꯥꯝꯅ ꯅꯨꯡꯉꯥꯏꯇ꯭ꯔꯦ꯫ ꯑꯃꯨꯛꯁꯨ ꯈꯜꯂꯤꯀꯣ, ꯍꯪꯅꯤꯡꯉꯦ ꯃꯀꯨꯕꯣꯛꯇꯨꯗ, ꯍꯥꯏꯗꯤ ꯃꯇꯩꯃꯗꯣ ꯈꯥꯏꯅꯔꯗꯣꯏꯔꯥ, ꯀꯥꯏꯅꯔꯗꯣꯏꯔꯥ ꯀꯥꯏꯅ ꯈꯪꯅꯤꯡꯕ ꯑꯃꯗꯤ ꯄꯣꯛꯄꯗꯣ꯫ ꯍꯪꯕꯗꯤ ꯉꯝꯗꯦ, ꯀꯃꯥꯏꯅꯗꯤ ꯍꯪꯉꯨꯅꯤꯀꯣ꯫ ꯁꯤꯗꯒꯤ ꯃꯥꯁꯦ ꯑꯗꯨꯝ ꯌꯨꯝꯁꯤꯗ ꯂꯩꯔꯦꯀꯣ꯫ ꯌꯨꯝꯗ ꯂꯩꯔꯒ ꯈꯥꯏꯅꯕꯗꯤ ꯈꯥꯏꯅꯈꯤꯗꯦ꯫ ꯅꯤꯡꯊꯤꯖꯅ ꯍꯥꯟꯅꯒꯤ ꯃꯅꯤꯟ ꯊꯣꯛꯇꯅ ꯑꯗꯨꯝ ꯐꯖꯅ ꯂꯩꯃꯤꯟꯅꯈꯤꯕꯀꯣ ꯅꯨꯄꯤꯁꯤꯗꯤ꯫ ꯑꯗꯨꯒ ꯃꯥꯗꯤ ꯅꯨꯡꯁꯤꯕꯗ ꯉꯥꯎꯔꯒ ꯂꯩꯍꯧꯔꯦ꯫ ꯃꯥꯗꯤ ꯑꯉꯥꯎꯕ, ꯑꯄꯪꯕ ꯇꯥꯔꯒ ꯂꯩꯍꯧꯋꯦ꯫ ꯃꯥꯅ ꯊꯃꯣꯏ ꯁꯦꯡꯅ ꯅꯨꯡꯁꯤꯖꯔꯨꯔꯦꯀꯣ, ꯍꯧꯖꯤꯛꯀꯤ ꯖꯥꯠ ꯇꯤꯟꯅꯗꯕꯤ ꯃꯇꯩꯃꯁꯦ꯫ ꯌꯥꯝ ꯊꯃꯣꯏ ꯁꯦꯡꯅ ꯅꯨꯡꯁꯤꯔꯨꯔꯒꯁꯨ ꯃꯥꯕꯨ ꯅꯣꯡꯃꯇ ꯍꯪꯂꯗ꯭ꯔꯦ꯫ ꯇꯁꯦꯡꯅ ꯋꯥꯈꯜꯗ ꯆꯃꯝꯅꯕ ꯑꯃ ꯄꯣꯛꯑꯦꯕ꯫ ꯏꯇꯩꯃꯅ ꯑꯩꯁꯦ ꯇꯁꯦꯡꯅ ꯅꯨꯡꯁꯤꯗꯕ꯭ꯔꯥ, ꯅꯠꯇ꯭ꯔꯒ ꯅꯨꯡꯁꯤꯔꯒ ꯏꯃꯨꯡꯒꯤ ꯏꯖꯠ ꯃꯄꯨꯔꯣꯏꯕ ꯀꯤꯕꯒꯤꯔꯥ? ꯅꯠꯇ꯭ꯔꯒ ꯑꯩꯕꯨ ꯃꯥꯅ ꯃꯥꯒꯤ ꯉꯥꯏꯍꯥꯛꯀꯤ ꯑꯋꯥꯕ ꯅꯨꯡꯉꯥꯏꯇꯕꯗ ꯁꯔꯨꯛ ꯌꯥꯍꯟꯅꯕ ꯃꯤꯁꯛ ꯑꯃ ꯑꯣꯏꯅ ꯎꯕ꯭ꯔꯥꯅ ꯃꯥꯁꯦ ꯍꯧꯖꯤꯛ ꯐꯥꯎꯕ ꯁꯤꯒꯤ ꯋꯥꯈꯜꯂꯣꯟꯁꯦ ꯈꯟꯖꯥꯟꯅꯔꯒ ꯃꯥ ꯂꯩꯌꯦ꯫ ꯅꯨꯡꯉꯥꯏꯖꯗꯦꯕꯀꯣ꯫ ꯑꯩꯕꯨ ꯑꯄꯪꯕ ꯁꯤꯔꯝꯃꯤꯔꯥ ꯀꯥꯏꯅ ꯑꯃꯨꯛꯁꯨ ꯈꯟꯖꯕ꯫ ꯑꯗꯨꯒ ꯃꯥꯅ ꯇꯁꯦꯡꯅꯀꯣ, ꯃꯥꯅ ꯍꯥꯏꯔꯛꯄꯗ ꯃꯥ ꯇꯁꯦꯡꯅ ꯂꯥꯟꯗꯦꯕ꯫ ꯍꯧꯕꯁꯦ ꯃꯥꯅ ꯁꯨꯡꯍꯧ ꯍꯧꯕ ꯅꯠꯇꯦ, ꯃꯇꯩꯃꯁꯤꯅꯀꯣ, ꯃꯇꯩꯃꯁꯤꯅ ꯃꯉꯣꯟꯗ ꯍꯥꯟꯅ ꯍꯧꯔꯛꯄꯅꯦ꯫ ꯃꯥꯗꯤ ꯃꯇꯩꯃꯗ ꯃꯇꯩꯃ ꯑꯣꯏꯅ ꯈꯜꯂꯨꯕꯅꯤ, ꯃꯇꯩꯃꯁꯤꯅꯗꯕꯨ ꯃꯉꯣꯟꯗ ꯑꯌꯥꯕꯗꯣ ꯁꯨꯝ ꯄꯤꯁꯜꯂꯛꯄꯅꯤ꯫ ꯑꯗꯨꯒ ꯏꯆꯝ ꯆꯝꯅ ꯂꯩꯖꯔꯤꯕꯀꯣ, ꯇꯁꯦꯡꯅ ꯃꯥꯁꯦ ꯎꯄꯥꯝꯕꯤ ꯑꯃꯅꯦꯅ ꯈꯜꯂꯁꯤꯅꯦ, ꯎꯔꯤ ꯑꯃꯅ ꯃꯉꯣꯟꯗ ꯌꯦꯠꯁꯜꯂꯛꯄꯅꯦꯕ꯫ ꯃꯥꯅ ꯍꯥꯟꯅ ꯌꯦꯠꯂꯨꯕ ꯅꯠꯇꯦ, ꯎꯔꯤꯗꯨꯅ ꯃꯉꯣꯟꯗ ꯌꯦꯠꯁꯜꯂꯛꯄꯅꯦ꯫ ꯑꯗꯨꯒ ꯃꯩꯆꯥꯛꯅ ꯃꯥ ꯃꯊꯟꯇꯅ ꯐꯪꯍꯧꯋꯦꯅ ꯍꯥꯏꯌꯦꯀꯣ꯫ ꯃꯥꯁꯦ ꯂꯩꯐꯝ ꯆꯥꯐꯝ ꯈꯪꯗꯦ, ꯑꯩꯒꯤꯅꯤ ꯍꯥꯏꯕꯗ ꯀꯅꯥꯝꯇ ꯂꯩꯕ ꯅꯠꯇꯦ꯫ ꯑꯗꯨꯕꯨ ꯊꯃꯣꯏꯁꯦ ꯁꯨꯝ ꯅꯤꯟꯗꯣꯟ ꯄꯣꯡꯉꯒ ꯂꯩꯕꯁꯦ ꯑꯗꯨꯛꯀꯤ ꯃꯇꯤꯛ ꯅꯨꯡꯉꯥꯏꯇꯦꯅ ꯃꯥꯒꯤ ꯈꯪꯅ ꯆꯥꯟꯅꯕ, ꯃꯥꯒ ꯌꯥꯝ ꯂꯨꯅ ꯃꯔꯤꯁꯦ ꯆꯦꯠꯅ ꯂꯣꯏꯅꯖꯕ ꯃꯤꯁꯛ ꯑꯃꯗ ꯃꯥꯅ ꯋꯥꯔꯤꯁꯦ ꯇꯝꯕꯗꯒꯤ ꯃꯤꯁꯛꯇꯨꯅ ꯑꯃꯨꯛ ꯋꯥꯔꯤꯁꯦ ꯊꯥꯕꯤꯔꯛꯄꯅꯤ꯫ ꯋꯥꯔꯤꯁꯦ ꯉꯁꯤꯗꯒꯤ ꯆꯍꯤ 14, 15ꯒꯤꯀꯣ ꯃꯃꯥꯡꯒꯤꯁꯤꯗ ꯊꯣꯛꯈꯤꯕ ꯊꯧꯗꯣꯛꯀꯤ ꯋꯥꯔꯤꯅꯤ꯫ ꯑꯗꯨꯕꯨ ꯆꯍꯤ ꯐꯅ ꯌꯥꯝꯃꯒꯁꯨ ꯊꯃꯣꯏꯗ ꯅꯨꯡꯉꯥꯏꯇꯕ, ꯄꯦꯟꯗꯕ, ꯑꯗꯨꯒ ꯋꯥꯈꯜꯗ ꯆꯔꯥꯡꯅꯕ, ꯁꯦꯡꯗꯣꯛꯅꯈꯤꯗꯕ ꯋꯥꯔꯤꯁꯤꯡ ꯑꯗꯨꯝ ꯐꯨꯡꯕꯪꯅꯔꯒ ꯃꯤ ꯑꯃꯒꯤ ꯄꯨꯟꯁꯤꯗ ꯑꯗꯨꯝ ꯑꯩꯈꯣꯏꯒꯤ ꯍꯤꯡꯅꯤꯡꯕ ꯃꯔꯛ ꯃꯔꯛꯇ ꯐꯥꯎꯍꯟꯗꯕ, ꯑꯗꯒꯤ ꯑꯩ ꯁꯤꯃꯗꯤ ꯍꯦꯟꯅ ꯍꯣꯠꯅꯔꯒ ꯄꯨꯟꯁꯤ ꯂꯝꯕꯤꯁꯦ ꯒ꯭ꯌꯥꯟ ꯃꯦꯟ ꯇꯥꯖꯗꯕꯗꯣ, ꯑꯗꯨꯒꯤ ꯋꯥꯈꯜꯗꯨꯗ ꯑꯗꯨꯝ ꯈꯜꯂꯒ ꯑꯗꯨꯝ ꯑꯉꯥꯎꯕꯒꯤ ꯇꯥꯏꯞꯇꯀꯣ, ꯃꯔꯛ ꯃꯔꯛꯇ ꯑꯗꯨꯝ ꯉꯥꯎꯕꯒꯤ ꯇꯥꯏꯞꯇ, ꯍꯣꯏ, ꯍꯤꯡꯈꯤꯕ ꯃꯤꯗꯣ ꯑꯗꯨꯒꯤꯗꯃꯛꯇ ꯈꯜꯂꯒ ꯌꯥꯝꯅ ꯅꯨꯡꯉꯥꯏꯖꯗꯕꯗꯣꯀꯣ꯫ ꯃꯔꯨꯞ ꯑꯃꯅ ꯃꯔꯨꯞ ꯑꯃꯒꯤꯗꯃꯛꯇ ꯃꯇꯦꯡ ꯄꯥꯡꯉꯛꯄꯅꯤ꯫ ꯑꯁꯨꯛ ꯀꯨꯏꯔꯕ ꯆꯍꯤ 14, 15ꯁꯦ ꯑꯗꯨꯒꯤ ꯋꯥꯈꯜꯗ ꯑꯗꯨꯝ ꯂꯥꯏꯃꯜ ꯑꯣꯏꯔꯒ ꯂꯩꯖꯕꯗꯣ꯫ ꯍꯥꯏꯔꯤꯕ ꯅꯨꯄꯥꯁꯤꯅ ꯌꯥꯝꯅ ꯍꯩꯊꯣꯏ ꯁꯤꯡꯊꯣꯏꯕ ꯃꯤꯃꯛꯁꯨ ꯅꯠꯇꯦ, ꯑꯗꯨꯒ ꯃꯥꯒꯤ ꯄꯨꯟꯁꯤꯁꯦ ꯃꯔꯥꯏꯕꯛꯁꯨ ꯊꯤꯖꯔꯛꯑꯦꯀꯣ꯫ ꯑꯗꯨꯒ ꯌꯦꯡꯉꯨ ꯌꯦꯡꯉꯨꯕ ꯈꯨꯗꯤꯡꯗ ꯅꯨꯡꯉꯥꯏꯐꯝ ꯈꯪꯗꯕꯗꯣ, ꯁꯨꯃꯥꯏꯅ ꯂꯦꯟꯈꯤ ꯍꯥꯏꯌꯦ ꯃꯥꯒꯤ ꯄꯨꯟꯁꯤꯁꯦ꯫ ꯍꯧꯖꯤꯛ ꯍꯧꯖꯤꯛꯁꯨ ꯁꯨꯃꯥꯏꯅ ꯑꯗꯨꯝ ꯂꯦꯟꯖꯔꯤ꯫ ꯁꯤꯅꯤ ꯉꯁꯤꯒꯤ ꯋꯥꯔꯤꯁꯦ꯫ ꯑꯗꯣ ꯑꯩꯒꯤ ꯑꯣꯏꯕ ꯁꯥꯏꯠꯇꯒꯤ ꯍꯥꯏꯔꯒꯗꯤ ꯌꯥꯅꯤꯡꯗꯦꯀꯣ, ꯅꯨꯄꯥꯁꯤꯅ ꯇꯧꯔꯤꯁꯤꯁꯨ ꯌꯥꯅꯤꯡꯗꯦ, ꯑꯗꯨꯒ ꯅꯨꯄꯤ ꯃꯥꯁꯨ ꯌꯥꯝ ꯍꯦꯟꯃꯜꯂꯤ꯫ ꯑꯩꯅ ꯍꯥꯏꯖꯅꯤꯡꯕꯗꯤ ꯅꯨꯄꯤꯗꯣ ꯃꯧꯅꯦꯕ, ꯃꯧ ꯑꯣꯏꯔꯒꯗꯤ ꯐꯅ ꯑꯌꯥꯕ ꯄꯤꯔꯒꯁꯨ ꯅꯨꯄꯥ ꯃꯥꯅ ꯁꯨꯡꯍꯧ ꯍꯧꯔꯣꯏꯗꯕꯅꯦꯕ꯫ ꯃꯩꯗꯣ ꯊꯦꯡꯉꯨꯔꯒꯗꯤ ꯑꯗꯨꯝ ꯄꯣꯛꯄ ꯇꯥꯕꯅꯤ꯫ ꯑꯗꯨꯒ ꯅꯨꯄꯤ ꯃꯥꯁꯨ ꯃꯥꯒꯤ ꯑꯄꯥꯝꯕ ꯐꯪꯗ꯭ꯔꯦ, ꯃꯄꯨꯔꯣꯏꯕꯗꯒꯤ ꯑꯄꯥꯝꯕ ꯅꯨꯡꯁꯤꯕ ꯑꯗꯨ ꯐꯪꯗ꯭ꯔꯦ ꯍꯥꯏꯔꯒ ꯉꯥꯏꯍꯥꯛꯀꯤ ꯑꯄꯥꯝꯕ ꯈꯔ ꯈꯛꯀꯤꯗꯃꯛꯇ ꯃꯤꯒꯤ ꯃꯆꯥ ꯄꯥꯈꯪꯗꯣ ꯃꯥꯅ ꯑꯗꯨꯝ ꯃꯣꯏꯊꯦꯝ ꯇꯧꯔꯒꯀꯣ, ꯅꯨꯡꯁꯤꯕ ꯁꯥꯔꯒ ꯉꯥꯏꯍꯥꯛꯀꯤ ꯑꯄꯥꯝꯕ ꯑꯗꯨ ꯈꯛꯇꯪꯒꯤ ꯃꯣꯏꯒꯤ ꯑꯅꯤꯡꯕ ꯑꯄꯥꯝꯕꯗꯣ ꯑꯗꯨꯗ ꯆꯠꯊꯈꯤꯕꯗꯣ ꯑꯗꯨꯁꯨ ꯑꯐꯕ ꯂꯤꯆꯠ ꯑꯃ ꯅꯠꯇꯦ꯫ ꯃꯥꯁꯨ ꯀꯣꯟꯅ ꯌꯥꯝꯅ ꯅꯨꯡꯉꯥꯏꯔꯛꯑꯣꯏ, ꯃꯥꯒꯤꯁꯨ ꯄꯦꯟꯗꯕ ꯑꯗꯨꯒꯤ ꯄꯥꯞ ꯁꯣꯏꯗꯅ ꯄꯨꯔꯛꯀꯅꯤ ꯅꯨꯄꯤꯁꯨ꯫ ꯑꯗꯨꯒꯨꯝꯕ ꯐꯠꯇꯕ ꯑꯣꯛꯇꯕ ꯂꯤꯆꯠ ꯆꯠꯂꯤꯕꯤꯀꯣ, ꯃꯃꯥ ꯑꯃꯁꯨ ꯑꯣꯏꯔꯤꯕꯤ ꯅꯪꯅ ꯅꯪꯒꯤ ꯅꯆꯥꯗꯨꯕꯨ ꯀꯃꯥꯏꯅ ꯁꯦꯝꯗꯣꯔꯤꯅꯣ? ꯅꯪꯒꯤ ꯅꯆꯥꯗꯣ ꯃꯤ ꯑꯣꯏꯕ ꯀꯩꯁꯨ ꯉꯝꯃꯣꯏ꯫ ꯅꯪꯅ ꯍꯩꯔꯦ ꯁꯤꯡꯉꯦ ꯑꯩ ꯃꯉꯥꯏꯔꯦ ꯄꯥꯎꯈꯨꯝ ꯍꯩꯔꯦꯅ ꯈꯨꯝꯃꯤꯗꯣꯀꯣ, ꯑꯗꯨ ꯌꯥꯝ ꯅꯨꯡꯉꯥꯏꯖꯗꯦ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯑꯐꯕꯗꯤ ꯂꯧꯁꯤꯟꯕꯤꯌꯨ, ꯑꯗꯨꯒ ꯐꯠꯇꯕꯅ ꯅꯥꯀꯟꯗ ꯊꯝꯕꯤꯌꯨ꯫ ꯐꯠꯇꯕꯗꯨꯗꯤ ꯐꯠꯇꯕꯅꯤ, ꯃꯇꯧ ꯇꯝꯒꯦꯅ ꯈꯟꯕꯤꯒꯅꯨ꯫ ꯁꯣꯏꯈꯤ ꯂꯥꯟꯈꯤꯕ ꯋꯥꯍꯩ ꯋꯥꯇꯥꯗ ꯍꯦꯟꯖꯤꯟꯕ ꯌꯥꯎꯔꯒꯁꯨ ꯃꯌꯥꯝꯅ ꯍꯥꯟꯅꯒꯨꯝꯅ ꯉꯥꯛꯄꯤꯌꯨ ꯍꯥꯏꯕ ꯋꯥꯐꯝ ꯊꯝꯖꯔꯤ꯫